ꯆꯨꯝꯅ ꯆꯨꯝꯅ, ꯁꯦꯡꯅ ꯁꯦꯡꯅ ꯑꯐꯕ ꯑꯃꯜ ꯇꯧꯔꯛꯈꯤꯕ, ꯑꯐꯕ ꯏꯃꯥꯟ ꯄꯨꯔꯛꯈꯤꯕ ꯀꯥꯡꯕꯨꯁꯤꯡ ꯑꯗꯨꯗ ꯕꯗꯂꯥ, ꯖꯟꯅꯠꯀꯤ ꯕꯗꯂꯥ, ꯅꯦꯀꯤ ꯃꯍꯩ ꯄꯤꯅꯅꯕꯒꯤꯗꯃꯛꯇꯅꯦꯕ ꯑꯜꯂꯥꯍꯅ ꯋꯥꯌꯦꯜ ꯕꯤꯆꯥꯔꯒꯤ ꯅꯨꯃꯤꯠ ꯑꯃ ꯑꯃꯨꯛꯀ ꯁꯦꯝꯗꯣꯛꯀꯗꯧꯔꯤꯁꯤ꯫ ꯑꯐꯕꯒꯤꯅꯕꯨ ꯁꯤꯅꯤ꯫ ꯐꯠꯇꯕꯒꯤꯅꯕꯨ والذين كفروا, ꯑꯃꯁꯨꯡ ꯑꯗꯨꯒꯨꯝꯕ ꯍꯥꯏꯕ ꯏꯟꯗꯕ ꯀꯥꯐꯤꯔꯁꯤꯡ ꯑꯗꯣ, لهم, ꯃꯈꯣꯏꯒꯤꯗꯃꯛꯇꯅ, شراب, ꯄꯤꯊꯛꯀꯅꯤꯌꯦ, من حميم, ꯃꯩꯗ ꯂꯣꯟꯊꯣꯛꯑꯒ ꯁꯧꯗꯣꯛꯍꯜꯂꯕ ꯃꯍꯤ, ꯏꯁꯤꯡ ꯄꯤꯊꯛꯀꯅꯤ꯫ ꯃꯩꯗ ꯂꯣꯟꯊꯣꯛꯑꯒ ꯃꯩ ꯑꯣꯏꯅ ꯁꯧꯗꯣꯛꯑꯒ ꯃꯍꯤ ꯆꯦꯜꯂꯕ ꯏꯁꯤꯡ꯫ ꯃꯩꯅ ꯃꯩꯔꯤ ꯑꯣꯏꯅ ꯃꯍꯤ ꯆꯦꯜꯂꯕ ꯏꯁꯤꯡꯗꯣ ꯄꯤꯊꯛꯄ ꯀꯥꯟꯗ ꯃꯊꯤꯕꯣꯡ ꯃꯔꯤꯟꯗꯣ ꯄꯠ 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 ꯇꯠꯂꯣꯏꯗ꯭ꯔꯅꯦ? ꯎꯐꯨꯟ ꯁꯥꯔꯣꯏꯗ꯭ꯔꯅꯦ? ꯑꯗꯨꯒꯨꯝꯕ ꯑꯁꯥꯕ ꯏꯁꯤꯡ, ꯗꯣꯖꯈꯀꯤ ꯑꯁꯥꯕ ꯏꯁꯤꯡꯗꯣ ꯄꯤꯊꯛꯀꯅꯤ ꯍꯥꯏꯕ ꯏꯟꯗꯕ ꯀꯥꯐꯤꯔꯁꯤꯡꯕꯨ꯫ وعذاب أليم, ꯑꯃꯁꯨꯡ ꯇꯝꯊꯤꯔꯕ ꯑꯖꯥꯕ ꯄꯤꯒꯅꯤ ꯃꯈꯣꯏꯕꯨ꯫ بما, ꯃꯔꯝ ꯀꯔꯤꯒꯤꯅꯣ? كانوا يكفرون, ꯃꯈꯣꯏꯅ ꯍꯥꯏꯕ ꯏꯟꯗꯕꯒꯤꯅꯤ꯫ ꯌꯥꯔꯦ, ꯀꯣꯟ ꯇꯧꯔꯁꯤ꯫ أعوذ بالله من الشيطان الرجيم. بسم الله الرحمن الرحيم. ꯁꯨꯔꯥ ꯌꯨꯅꯨꯁ ꯑꯜꯂꯥꯍ ꯇꯕꯥꯔꯛ ꯋ ꯇꯥꯂꯥꯅ ꯃꯛꯀꯥꯗ ꯊꯥꯕꯅꯤ꯫ ꯃꯔꯝ ꯑꯗꯨꯅ ꯃꯛꯀꯥꯗ ꯊꯥꯕ ꯁꯨꯔꯥ ꯄꯨꯝꯅꯃꯛꯇ ꯑꯍꯀꯥꯝ ꯌꯥꯎꯗꯦ, ꯂꯣ ꯌꯥꯎꯗꯦ, ꯀꯥꯅꯨꯟ ꯌꯥꯎꯗꯦꯕ꯫ ꯃꯛꯀꯥꯗ ꯊꯥꯕꯁꯤꯗꯤ ꯑꯍꯥꯟꯕ ꯑꯣꯏꯕꯅꯤꯅ, ꯑꯍꯥꯟꯕ ꯊꯥꯕ ꯑꯣꯏꯕꯅꯤꯅ, ꯀꯔꯤ, ꯇꯧꯍꯤꯗ ꯑꯃꯁꯨꯡ ꯔꯤꯁꯥꯂꯠ, ꯗꯥꯋꯠ ꯑꯃꯁꯨꯡ ꯇꯕ꯭ꯂꯤꯛꯀꯤ, ꯑꯜꯂꯥꯍ ꯑꯃꯁꯨꯡ ꯔꯁꯨꯜꯗ ꯊꯥꯖꯕ ꯊꯝꯕꯒꯤ, ꯑꯥꯈꯤꯔꯠꯇ ꯊꯥꯖꯕ ꯊꯝꯕꯒꯤ, ꯑꯗꯨꯒꯤ ꯃꯇꯥꯡꯗ ꯑꯣꯏꯅ ꯇꯧꯋꯦꯕ꯫ ꯑꯗꯨꯒ ꯃꯔꯛ ꯃꯔꯛꯇꯅ ꯋꯥꯔꯤ, ꯀꯍꯥꯅꯤ, ꯀꯤꯁꯥ, ꯑꯉꯛ ꯑꯉꯛꯄ ꯊꯧꯗꯣꯛꯁꯤꯡꯒꯤ ꯋꯥꯔꯤ ꯀꯌꯥꯃꯔꯨꯝ ꯂꯤꯔꯒ ꯏꯃꯥꯟ ꯄꯨꯔꯛꯅꯅꯕ, ꯑꯀꯤ ꯇꯨꯖꯨꯡꯕ ꯐꯥꯎꯅꯅꯕꯒꯤꯗꯃꯛꯇ ꯇꯝꯕꯤ ꯇꯧꯕ ꯑꯗꯨꯒꯨꯝꯕ ꯃꯔꯛꯇ ꯑꯣꯏꯕ꯫ ꯑꯗꯨꯅꯤ ꯁꯨꯔꯥ ꯌꯨꯅꯨꯁꯁꯤ꯫ ꯃꯛꯀꯥꯗ ꯊꯥꯕꯅꯤ꯫ ꯑꯥꯌꯥꯠ 109ꯅꯤ꯫ ꯔꯨꯀꯨ 11ꯅꯤ꯫ أعوذ بالله من الشيطان الرجيم. بسم الله الرحمن الرحيم. ألف لام را. ألف لام را ꯍꯥꯏꯕꯁꯤ ꯃꯁꯤ ꯃꯃꯥꯡ ꯊꯛꯇꯁꯨ ꯌꯥꯎꯈ꯭ꯔꯦ꯫ ꯍꯨꯔꯨꯐꯦ ꯃꯨꯀꯠꯇꯤꯑꯥꯠ ꯍꯥꯏꯔꯒ ꯈꯪꯅꯩ ꯃꯁꯤ꯫ ꯍꯥꯏꯔꯤꯕ ꯍꯨꯔꯨꯐꯦ ꯃꯨꯀꯠꯇꯤꯑꯥꯠꯅ ꯃꯃꯥꯡ ꯊꯛꯇ ꯁꯨꯔꯥꯒꯤ ꯃꯃꯥꯡꯗ ꯍꯥꯟꯅ ꯍꯧꯕꯁꯦ, ꯍꯨꯔꯨꯐꯦ ꯃꯨꯀꯠꯇꯤꯑꯥꯠꯅ ꯁꯨꯔꯥꯒꯤ ꯃꯃꯥꯡꯗ ꯍꯧꯕꯁꯤ ꯀꯨꯔꯥꯟꯒꯤ ꯃꯐꯝ 14ꯗ ꯂꯥꯛꯏ꯫ ꯍꯨꯔꯨꯐꯦ ꯃꯨꯀꯠꯇꯤꯑꯥꯠꯅ ꯃꯥꯡꯗ ꯏꯍꯥꯟ ꯍꯥꯟꯅ ꯍꯧꯕꯁꯤ ꯀꯨꯔꯥꯟꯒꯤ ꯃꯐꯝ 14ꯗ ꯂꯥꯛꯏ꯫ ꯁꯨꯔꯦ ꯃꯨꯀꯠꯇꯤꯑꯥꯠ ꯑꯂꯤꯐ ꯂꯥꯝ ꯔꯥ ꯍꯥꯏꯕꯁꯤꯒꯤ ꯑꯥꯔꯊꯁꯤ, ꯍꯨꯔꯨꯐꯦ ꯃꯨꯀꯠꯇꯤꯑꯥꯠ ꯄꯨꯝꯅꯃꯛꯀꯤ ꯑꯥꯔꯊꯁꯤ ꯀꯅꯥ ꯑꯃ ꯈꯪꯗꯦ꯫ ꯁꯥꯍꯤꯕ ꯖꯂꯥꯂꯦꯟꯅ ꯑꯁꯨꯝꯅ ꯍꯥꯏꯔꯤ, "والله أعلم بمراده وبذلك"꯫ ꯃꯁꯤꯒꯤ ꯑꯥꯔꯊ, ꯃꯁꯤꯒꯤ ꯃꯨꯔꯥꯗ ꯑꯜꯂꯥꯍ ꯑꯃꯁꯨꯡ ꯔꯁꯨꯜ ꯈꯛꯇꯅ ꯈꯪꯉꯤ ꯍꯥꯏꯅ꯫ ꯃꯔꯝ ꯑꯗꯨꯅ ꯁꯨꯔꯦ ꯃꯨꯀꯠꯇꯤꯑꯥꯠ ꯃꯈꯣꯏꯒꯤ ꯑꯥꯔꯊ ꯍꯟꯗꯣꯛꯄ ꯑꯩꯈꯣꯏꯅ ꯌꯥꯗꯦ꯫ ꯃꯔꯝꯗꯤ ꯃꯁꯤ ꯑꯜꯂꯥꯍꯒꯤ ꯔꯁꯨꯜꯅ ꯐꯣꯡꯗꯣꯛꯑꯝꯗ꯭ꯔꯕꯅꯤ꯫ ꯅꯕꯤꯅ ꯐꯣꯡꯗꯣꯛꯑꯝꯗ꯭ꯔꯕ ꯑꯥꯌꯥꯠꯁꯤꯡ ꯑꯁꯤꯒꯤ ꯑꯥꯔꯊ ꯃꯌꯦꯛꯁꯤꯡ ꯑꯁꯤꯒꯤ ꯑꯥꯔꯊ ꯀꯅꯥꯒꯨꯝꯕ ꯏꯟꯁꯥꯟ ꯑꯃ ꯐꯥꯎꯅ ꯃꯁꯥꯒꯤ ꯔꯥꯏꯅ, ꯃꯁꯥꯒꯤ ꯋꯥꯈꯜꯂꯣꯟꯅ ꯑꯥꯔꯊ ꯂꯧꯊꯣꯛꯄ ꯌꯥꯗꯦ꯫ ꯀꯔꯤꯒꯨꯝꯕ ꯀꯨꯔꯥꯟ ꯑꯃꯁꯨꯡ ꯍꯗꯤꯁꯀꯤ ꯑꯥꯔꯊ, ꯃꯥꯒꯤ ꯃꯥꯏꯅꯥ ꯃꯇꯂꯕꯁꯤꯕꯨ ꯃꯁꯥꯒꯤ ꯑꯄꯥꯝꯕ ꯔꯥꯏꯅ ꯃꯍꯥꯛꯅ ꯁꯦꯝꯗꯣꯛꯂꯒ ꯑꯥꯔꯊ ꯍꯜꯂꯒꯗꯤ, ꯁꯤꯅꯤ ꯃꯥꯒꯤ ꯑꯥꯔꯊꯗꯤ, ꯃꯁꯤꯅꯤ ꯃꯍꯥꯛꯀꯤ ꯃꯇꯂꯕꯇꯤ, ꯃꯨꯔꯥꯗꯇꯤ ꯍꯥꯏꯗꯨꯅ ꯑꯥꯔꯊꯁꯤ ꯃꯅꯤꯡ ꯃꯥꯒꯤ ꯑꯅꯤꯡꯕ ꯑꯄꯥꯝꯕꯗ ꯍꯟꯕ ꯇꯥꯔꯕ ꯀꯨꯔꯥꯟ ꯑꯃꯁꯨꯡ ꯍꯗꯤꯁꯀꯤ ꯑꯥꯔꯊꯗ, ꯑꯗꯨ ꯑꯣꯏꯔꯒꯗꯤ ꯇꯐꯁꯤꯔ ꯕꯤꯔ ꯔꯥꯏ ꯀꯧꯏ꯫ ꯇꯐꯁꯤꯔ ꯕꯤꯔ ꯔꯥꯏꯒꯤ ꯐꯣꯜꯗꯤ ꯀꯩꯅꯣ? ꯃꯥꯒꯤ ꯃꯁꯂꯥꯗꯤ ꯃꯨꯐꯁꯤꯔꯤꯟ ꯀꯤꯔꯥꯝ, ꯃꯨꯍꯗꯤꯁꯤꯟ ꯀꯤꯔꯥꯝ, ꯐꯨꯀꯥꯍꯥ ꯀꯤꯔꯥꯝꯁꯤꯡꯅ ꯇꯐꯁꯤꯔ ꯕꯤꯔ ꯔꯥꯏ, ꯀꯨꯔꯥꯟ ꯑꯃꯁꯨꯡ ꯍꯗꯤꯁꯄꯨ ꯃꯁꯥꯒꯤ ꯑꯄꯥꯝꯕꯗ ꯑꯅꯤꯡꯕꯗ ꯍꯦꯛꯇ ꯍꯟꯕ ꯀꯥꯡꯕꯨꯁꯦ ꯃꯁꯤ ꯍꯔꯥꯝꯅꯤ꯫ ꯇꯐꯁꯤꯔ ꯕꯤꯔ ꯔꯥꯏ ꯍꯟꯕ ꯀꯥꯡꯕꯨꯁꯤ ꯍꯔꯥꯝꯅꯤ꯫ ꯑꯗꯨ ꯍꯨꯔꯨꯐꯤ ꯃꯨꯀꯠꯇꯤꯑꯥꯁꯤ ꯑꯩꯈꯣꯏꯒꯤ ꯔꯥꯏꯅ ꯑꯥꯔꯊ ꯁꯦꯝꯗꯣꯛꯎꯕꯒꯤ ꯀꯔꯤꯒꯨꯝꯕ ꯄ꯭ꯔꯃꯥꯟ ꯂꯩꯇꯦ꯫ ꯀꯅꯥꯒꯨꯝꯕꯅ ꯑꯂꯤꯐ ꯂꯥꯝ ꯃꯤꯝꯒꯤ ꯑꯂꯤꯐꯅ ꯑꯜꯂꯥꯍꯅꯤ, ꯃꯤꯝꯅ ꯖꯤꯕ꯭ꯔꯥꯏꯜꯅꯤ, ꯑꯗꯨꯅ ꯑꯗꯨꯅꯤ, ꯑꯗꯨꯅꯤ, ꯑꯗꯨꯅꯤ ꯀꯥꯏꯅ ꯍꯟꯕ ꯌꯥꯎꯔꯤꯗꯅ꯫ ꯑꯗꯨ ꯑꯣꯏꯗꯕ ꯋꯥꯅꯤ ꯃꯗꯨ꯫ ꯑꯜꯂꯥꯍꯒꯤ ꯔꯁꯨꯜꯗ ꯐꯣꯡꯉꯝꯗ꯭ꯔꯦ ꯑꯜꯂꯥꯍꯅ꯫ ꯍꯥꯏꯔꯤꯕꯁꯤ ꯃꯁꯤ ꯁꯨꯔꯥꯒꯤ ꯃꯀꯣꯛꯇ ꯃꯐꯝ 14ꯗ ꯂꯥꯛꯑꯦꯕ꯫ ꯑꯗꯣ ꯑꯂꯤꯐ ꯂꯥꯝ ꯔꯥ, ꯇꯤꯜꯀ ꯑꯥꯌꯥꯇꯨꯟ, ꯃꯁꯤ ꯑꯥꯌꯥꯠꯅꯦ, ꯃꯁꯤ ꯑꯥꯌꯥꯠꯅꯦ꯫ ꯑꯥꯌꯥꯠ ꯍꯥꯏꯕꯒꯤ ꯑꯥꯔꯊꯗꯤ ꯅꯤꯁꯥꯅꯤ ꯍꯥꯏꯔꯒꯁꯨ ꯈꯪꯅꯩ꯫ ꯅꯤꯁꯥꯅꯤ ꯍꯥꯏꯕꯗꯤ ꯑꯉꯛꯄ ꯈꯨꯗꯝ, ꯑꯉꯛꯄ ꯑꯜꯂꯥꯍꯒꯤ ꯇꯧꯕ ꯉꯝꯕ ꯈꯨꯗꯝ ꯄꯥꯟꯗꯝ ꯑꯥꯌꯥꯠꯁꯤ꯫ ꯑꯗꯨꯒ ꯆꯨꯝꯅꯒꯤ ꯀꯨꯔꯥꯟꯒꯤ ꯁꯦꯟꯇꯦꯟꯁ ꯑꯃꯗꯒꯤꯅ ꯁꯦꯟꯇꯦꯟꯁ ꯑꯃ ꯐꯥꯎꯁꯤ, ꯁꯤꯕꯨꯁꯨ ꯑꯥꯌꯥꯠ ꯍꯥꯏꯔꯒ ꯈꯪꯅꯩ꯫ ꯇꯤꯜꯀ ꯃꯁꯤ, ꯑꯥꯌꯥꯇꯨ ꯑꯥꯌꯥꯠꯅꯤ, ꯀꯤꯇꯥꯕꯤꯜ ꯍꯀꯤꯝ, ꯌꯥꯝꯅ ꯆꯦꯛꯁꯤꯟꯅ ꯁꯤꯜ ꯂꯥꯡꯉꯒ ꯀꯗꯥꯏꯗ ꯁꯣꯏꯈꯤꯒꯗꯒꯦ, ꯀꯗꯥꯏꯗ ꯃꯥꯡꯈꯤꯒꯗꯒꯦ, ꯀꯗꯥꯏꯗ ꯂꯥꯟꯈꯤꯒꯗꯒꯦ ꯍꯥꯏꯅ ꯃꯇꯝ ꯈꯨꯗꯤꯡꯃꯛꯇ ꯁꯤꯜꯂꯒ ꯃꯐꯝ ꯃꯇꯝ ꯆꯥꯅ ꯄꯨꯊꯣꯛꯑꯒ ꯁꯦꯟꯅꯔꯒ ꯏꯟꯇꯖꯥꯝ ꯇꯧꯔꯒ ꯁꯦꯝꯃꯕ, ꯁꯦꯝ ꯁꯥꯔꯕ ꯑꯗꯨꯕꯨ ꯍꯀꯤꯝ ꯀꯧꯏ꯫ ꯀꯤꯇꯥꯕ ꯀꯨꯔꯥꯟ ꯍꯥꯏꯗꯤ ꯐꯖꯅ ꯃꯄꯨꯡ ꯐꯥꯅ ꯁꯦꯝ ꯁꯥꯔꯕ, ꯑꯋꯥꯠꯄ ꯑꯃꯠꯇ ꯂꯩꯇ꯭ꯔꯕ ꯀꯨꯔꯥꯟ ꯄꯥꯛꯀꯤ ꯑꯥꯌꯥꯠꯅꯤ ꯍꯥꯏꯔꯤꯕ꯫ ꯇꯤꯜꯀ ꯑꯥꯌꯥꯇꯨꯟ ꯀꯤꯇꯥꯕꯤꯜ ꯍꯀꯤꯝ ꯍꯥꯏꯔꯤꯁꯤ ꯃꯄꯨꯡ ꯐꯥꯅ ꯁꯦꯝ ꯁꯥꯔꯕ ꯀꯨꯔꯥꯟ ꯄꯥꯛꯀꯤ ꯑꯥꯌꯥꯠꯅꯤ ꯃꯁꯤ ꯍꯥꯏꯔꯤ꯫ ꯃꯁꯤ ꯑꯥꯌꯥꯠꯅꯦ ꯀꯨꯔꯥꯟ ꯄꯥꯛꯀꯤ꯫ ꯀꯔꯝꯕ ꯀꯨꯔꯥꯟ ꯄꯥꯛꯅꯣ? ꯑꯗꯨꯗꯤ ꯍꯀꯤꯝ, ꯃꯄꯨꯡ ꯐꯥꯅ ꯁꯦꯝ ꯁꯥꯔꯕ, ꯑꯋꯥꯠꯄ ꯑꯝꯇ ꯂꯩꯇ꯭ꯔꯕ, ꯂꯣꯏꯅꯃꯛ ꯏꯟꯇꯖꯥꯝ ꯇꯧꯔꯒ ꯄꯨꯟꯁꯤꯜꯂꯒ ꯊꯥꯗꯣꯔꯛꯂꯕ ꯀꯨꯔꯥꯟ ꯄꯥꯛꯀꯤ ꯂꯥꯏꯔꯤꯛ ꯑꯥꯌꯥꯠꯅꯦꯕ ꯃꯁꯤ꯫ ꯑꯜꯂꯥꯍꯅ ꯍꯥꯏꯔꯤꯁꯤ꯫ ꯑꯀꯥꯅ ꯂꯤꯟꯅꯥꯁ, ꯍꯥꯏꯁꯤꯅ ꯍꯪꯉꯤꯅꯤ, ꯀꯥꯅ ꯂꯤꯟꯅꯥꯁ, ꯃꯤꯑꯣꯏꯕꯁꯤꯡꯗ ꯑꯣꯏꯔꯕ꯭ꯔꯅꯦ ꯑꯖꯕꯟ, ꯑꯉꯛꯄ? ꯑꯀꯥꯅ ꯂꯤꯟꯅꯥꯁꯤ ꯑꯖꯕꯟ, ꯃꯤꯑꯣꯏꯕꯁꯤꯡꯗ ꯑꯉꯛꯄ ꯑꯣꯏꯔꯤꯕ ꯀꯔꯤꯒꯤꯅꯣ? ꯀꯔꯤꯒꯤ ꯑꯉꯛꯄ ꯑꯣꯏꯔꯤꯕꯅꯣ ꯃꯤꯑꯣꯏꯕꯁꯤꯡꯅ? ꯑꯟ, ꯃꯗꯨꯗꯤ ꯃꯈꯣꯏꯅ ꯑꯉꯛꯄ ꯑꯣꯏꯔꯤꯗꯨ ꯀꯔꯤꯒꯤꯅꯣ? ꯃꯗꯨꯗꯤ أوحينا, ꯑꯩꯅ ꯋꯥꯍꯤꯒꯤ ꯖꯔꯤꯌꯥꯗꯒꯤ ꯊꯥꯈꯤꯕꯅꯤꯅꯦ, إلى رجل, ꯅꯨꯄꯥ ꯑꯃꯒꯤ ꯃꯥꯏꯀꯩꯗ, منهم, ꯍꯥꯏꯔꯤꯕ ꯅꯨꯄꯥ ꯑꯗꯨ ꯃꯈꯣꯏꯒꯤ ꯃꯔꯛꯇꯒꯤꯅꯤ꯫ ꯍꯥꯏꯗꯤ ꯀꯨꯔꯦꯁ ꯈꯥꯟꯗꯥꯟꯒꯤ ꯃꯔꯛꯇꯒꯤꯅꯤ, ꯀꯨꯔꯦꯁ ꯁꯥꯒꯩꯒꯤ ꯃꯔꯛꯇꯒꯤꯅꯤ, ꯃꯤꯑꯣꯏꯕ ꯖꯥꯠꯀꯤ ꯃꯔꯛꯇꯒꯤꯅꯦꯕ꯫ ꯃꯛꯀꯥꯒꯤ ꯑꯔꯕꯀꯤ ꯃꯨꯜꯀ ꯑꯔꯕ ꯍꯥꯏꯔꯤꯕ ꯀꯟꯇ꯭ꯔꯤꯁꯤꯗ ꯂꯩꯕ, ꯁꯤꯒꯤ ꯃꯅꯨꯡꯗ ꯂꯩꯕ ꯃꯛꯀꯥ ꯀꯧꯕ ꯁꯍꯔ ꯑꯃꯗ ꯑꯩꯅ ꯀꯨꯔꯦꯁ ꯈꯥꯟꯗꯥꯟꯒꯤ ꯃꯅꯨꯡꯗꯒꯤ ꯅꯨꯄꯥ ꯑꯃꯕꯨ ꯈꯟꯒꯠꯂꯒ ꯃꯉꯣꯟꯗ ꯑꯩꯅ ꯑꯩꯒꯤ ꯋꯥꯍꯤ ꯊꯥꯕꯅꯦ, ꯁꯤꯟꯅꯕꯅꯦꯕ꯫ ꯃꯍꯥꯛꯀꯤ ꯃꯃꯤꯡꯗꯤ ꯃꯨꯍꯝꯃꯗ ꯀꯧꯋꯦꯕ꯫ ꯑꯗꯣ ꯑꯩꯅ ꯑꯩꯒꯤ ꯃꯨꯍꯝꯃꯗ, ꯑꯩꯒꯤ ꯕꯟꯗꯥ, ꯑꯩꯅ ꯄꯥꯝꯕ ꯕꯟꯗꯥ ꯃꯨꯍꯝꯃꯗ ꯑꯗꯨꯗ ꯑꯩꯅ ꯑꯩꯒꯤ ꯋꯥꯍꯤ ꯊꯥꯔꯛꯄꯅꯤ꯫ ꯍꯥꯏꯔꯤꯕ ꯃꯨꯍꯝꯃꯗ ꯑꯗꯨ ꯑꯇꯣꯞꯄ ꯀꯅꯥꯁꯨ ꯅꯠꯇꯦ, ꯃꯈꯣꯏꯒꯤ ꯃꯔꯛꯇꯒꯤꯅꯤ꯫ ꯑꯗꯨ ꯀꯔꯤꯒꯤꯅꯣ ꯃꯈꯣꯏꯅ ꯑꯉꯛꯄ ꯆꯥꯔꯤꯗꯤ ꯃꯨꯍꯝꯃꯗꯇ ꯀꯨꯔꯥꯟ ꯊꯥꯔꯒ ꯑꯩꯅ ꯅꯕꯤꯒꯤ ꯐꯝ ꯄꯤꯔꯒ ꯃꯈꯣꯏꯅ ꯉꯛꯏꯗꯤ ꯀꯔꯤꯒꯤꯅꯣ? ꯃꯈꯣꯏꯅ ꯌꯥꯅꯤꯡꯗ꯭ꯔꯤꯗꯤ ꯀꯔꯤꯒꯤꯅꯣ? ꯁꯤꯅꯤ ꯍꯥꯏꯔꯤꯁꯦ꯫ أن, ꯃꯗꯨꯗꯤ, أنذر الناس، أنذر, ꯀꯤꯍꯟꯕꯅꯤ ꯃꯍꯥꯛꯅ ꯃꯤꯑꯣꯏꯕꯁꯤꯡꯗ, ꯀꯤꯍꯟꯅꯕꯒꯤꯗꯃꯛꯇ ꯃꯤꯑꯣꯏꯕꯁꯤꯡꯗ, ꯀꯤꯍꯟꯅꯕꯒꯤꯗꯃꯛꯇ ꯃꯤꯑꯣꯏꯕꯁꯤꯡꯗ ꯍꯥꯏꯕꯒꯤ ꯃꯇꯂꯕꯇꯤ, ꯐꯠꯇꯕ ꯇꯧꯕ, ꯒꯨꯅꯥꯍ ꯇꯧꯕ ꯈꯨꯗꯤꯡꯃꯛꯇ, ꯍꯔꯥꯝ ꯑꯣꯏꯕ ꯊꯕꯛꯁꯤꯡ ꯇꯧꯔꯒꯗꯤ ꯑꯜꯂꯥꯍꯒꯤ ꯗꯟꯗꯤ ꯐꯪꯉꯤ, ꯑꯋꯥꯕ ꯇꯥꯏ ꯍꯥꯏꯕ ꯐꯠꯇꯕ ꯈꯨꯗꯤꯡꯃꯛꯁꯤꯡꯁꯤ ꯁꯤꯗꯒꯤ ꯊꯥꯗꯣꯛꯅꯅꯕꯒꯤꯗꯃꯛꯇ ꯗꯟꯗꯤꯁꯤꯡ ꯑꯁꯤ ꯐꯪꯒꯅꯤ ꯍꯥꯏꯅ ꯀꯤꯍꯜꯂꯦꯕ ꯑꯩꯅ꯫ ꯀꯤꯍꯟꯅꯕꯒꯤꯗꯃꯛꯇ ꯑꯩꯅ ꯃꯥꯕꯨ ꯊꯥꯕꯅꯦ, ꯃꯨꯍꯝꯃꯗꯄꯨ ꯊꯥꯔꯤꯁꯦ꯫ ꯍꯥꯏꯗꯤ ꯐꯠꯇꯕꯗꯒꯤ ꯀꯤꯍꯟꯅꯕꯒꯤꯗꯃꯛꯇ, ꯑꯜꯂꯥꯍꯒꯤ ꯗꯟꯗꯤꯁꯤꯡ ꯑꯗꯨꯗꯒꯤ ꯀꯤꯍꯟꯅꯅꯕꯒꯤꯗꯃꯛꯇ, أن أنذر الناس, ꯃꯗꯨꯗꯤ ꯃꯤꯑꯣꯏꯕꯁꯤꯡꯕꯨ ꯀꯤꯍꯟꯅꯕꯒꯤꯗꯃꯛꯇꯅꯤ꯫ و, ꯑꯃꯁꯨꯡ بشر الذين آمنوا, ꯏꯃꯥꯟ ꯄꯨꯔꯛꯄ ꯍꯥꯏꯕ ꯏꯟꯕ ꯀꯥꯡꯕꯨꯁꯤꯡ ꯑꯗꯨꯗꯅ ꯍꯔꯥꯎ ꯄꯥꯎ ꯄꯤꯅꯕꯒꯤꯗꯃꯛꯇꯅꯤ꯫ ꯍꯔꯥꯎ ꯄꯥꯎ ꯄꯤꯅꯕꯒꯤ ꯍꯥꯏꯕꯒꯤ ꯃꯇꯂꯕꯇꯤ ꯖꯟꯅꯠꯀꯤ ꯍꯔꯥꯎ ꯄꯥꯎ꯫ ꯍꯥꯏꯕ ꯏꯜꯂꯕꯗꯤ, ꯑꯐꯕ ꯊꯕꯛ ꯇꯧꯔꯕꯗꯤ ꯃꯄꯨꯅ ꯌꯥꯔꯅꯤ, ꯃꯄꯨꯅ ꯅꯨꯡꯁꯤꯔꯅꯤ꯫ ꯃꯄꯨꯅ ꯌꯥꯔꯗꯤ, ꯅꯨꯡꯁꯤꯔꯗꯤ, ꯃꯄꯨꯅ ꯌꯥꯕ ꯅꯨꯡꯁꯤꯕ ꯀꯥꯡꯕꯨꯁꯤꯡꯒꯤꯗꯃꯛꯇ ꯁꯦꯝ ꯁꯥꯗꯅ ꯂꯩꯔꯤꯕ ꯖꯟꯅꯠꯇꯨ ꯐꯪꯉꯅꯤꯗꯅ꯫ ꯑꯗꯨ ꯖꯟꯅꯠ ꯐꯪꯅꯕꯒꯤ ꯍꯔꯥꯎ ꯄꯥꯎꯅꯦ꯫ ꯍꯥꯏꯕ ꯏꯟꯕꯁꯤꯡꯗꯅ ꯍꯔꯥꯎ ꯄꯥꯎ ꯄꯤꯅꯅꯕ ꯏꯃꯥꯟꯋꯥꯂꯥꯁꯤꯡꯗꯅ, ꯍꯥꯏꯕ ꯏꯟꯗꯕ ꯀꯥꯡꯕꯨꯁꯤꯡꯗꯨꯅ ꯗꯣꯖꯛꯇꯒꯤ, ꯖꯍꯟꯅꯝꯗꯒꯤ ꯀꯤꯍꯟꯅꯕꯒꯤꯗꯃꯛꯇ ꯑꯩꯅ ꯅꯕꯤꯕꯨ ꯊꯥꯈꯤꯕꯅꯤ꯫ ꯅꯕꯤꯕꯨ ꯊꯥꯔꯤꯁꯤ ꯃꯛꯁꯠꯁꯤ ꯁꯤꯅꯦꯕ꯫ ꯐꯠꯇꯕꯗꯒꯤ ꯊꯤꯡꯅꯅꯕ, ꯑꯐꯕꯒꯤ ꯍꯨꯀꯨꯝ ꯄꯤꯅꯅꯕ, ꯗꯣꯖꯛꯇꯒꯤ ꯀꯟꯅꯅꯕ, ꯀꯤꯍꯟꯅꯅꯕ, ꯖꯟꯅꯠꯀꯤꯅ ꯍꯔꯥꯎ ꯄꯥꯎ ꯄꯤꯅꯅꯕ꯫ ꯑꯗꯨꯗ ꯃꯈꯣꯏꯅ ꯆꯤꯡꯅꯔꯤ ꯃꯔꯝ ꯀꯩꯒꯤꯅꯣ? ꯃꯈꯣꯏꯅ ꯆꯤꯡꯅꯩ, ꯃꯨꯁꯔꯤꯛꯁꯤꯡꯅ ꯀꯔꯤꯅ ꯆꯤꯡꯅꯩ ꯍꯥꯏꯕ ꯀꯥꯟꯗ, ꯀꯔꯤꯒꯤꯅꯣ ꯑꯜꯂꯥꯍ ꯇꯕꯥꯔꯛ ꯋ ꯇꯥꯂꯥꯅ ꯅꯕꯤ ꯊꯥꯕꯕꯨ ꯏꯟꯁꯥꯟꯗꯒꯤ ꯊꯥꯔꯤꯁꯦ? ꯃꯨꯁꯔꯤꯛꯁꯤꯡꯅ ꯍꯥꯏꯔꯤꯁꯤꯅ, ꯅꯕꯤ ꯊꯥꯕ ꯇꯥꯔꯗꯤ ꯏꯟꯁꯥꯟꯗꯒꯤ ꯊꯥꯐꯝ ꯊꯣꯛꯇꯦ, ꯃꯤꯑꯣꯏꯕꯗꯒꯤ ꯊꯥꯐꯝ ꯊꯣꯛꯇꯦ꯫ ꯃꯤꯑꯣꯏꯕꯗꯒꯤ ꯊꯥꯛ ꯋꯥꯡꯕ ꯑꯇꯣꯞꯄ ꯃꯈꯂꯨꯛ ꯑꯃꯕꯨ ꯊꯥꯒꯗꯕꯅꯦꯕ ꯅꯕꯤ ꯑꯁꯤꯗꯤ꯫ ꯅꯕꯤ ꯑꯁꯤꯗꯤ ꯃꯤꯑꯣꯏꯕ, ꯑꯩꯈꯣꯏꯒꯨꯝꯅ ꯆꯥꯛ ꯆꯥꯕ, ꯑꯩꯈꯣꯏꯒꯨꯝꯅ ꯐꯤ ꯁꯦꯠꯄ, ꯑꯩꯈꯣꯏꯒꯨꯝꯅ ꯃꯃꯥ ꯃꯄꯥ ꯂꯩꯕ, ꯑꯩꯈꯣꯏꯒꯨꯝꯅ ꯂꯩꯕ ꯌꯣꯟꯕ ꯀꯔꯕꯥꯔ ꯇꯧꯕ, ꯊꯕꯛ ꯈꯨꯗꯤꯡꯃꯛ ꯑꯩꯈꯣꯏꯒ ꯆꯞ ꯃꯥꯟꯅꯅ ꯇꯧꯕ, ꯊꯕꯛ ꯈꯨꯗꯤꯡꯃꯛꯇ ꯑꯩꯈꯣꯏꯒ ꯆꯞ ꯃꯥꯟꯅꯅ ꯇꯧꯕ, ꯑꯩꯈꯣꯏꯒ ꯆꯞ ꯃꯥꯟꯅ ꯂꯩꯃꯤꯟꯅꯕ ꯃꯤꯁꯛ ꯑꯃꯗ ꯍꯦꯛꯇ ꯑꯩꯈꯣꯏ ꯅꯕꯤ ꯑꯣꯏꯅ ꯁꯔꯗꯥꯔꯅꯦꯅ ꯊꯥꯔꯒ ꯃꯥꯏ ꯇꯨꯡ ꯏꯜꯂꯨ ꯍꯥꯏꯕꯁꯦ ꯑꯩꯈꯣꯏ ꯌꯥꯅꯤꯡꯗꯦꯕ꯫ ꯑꯩꯈꯣꯏꯕꯨ ꯌꯥꯎ ꯍꯥꯏꯕ ꯇꯥꯔꯒꯗꯤ, ꯇꯁꯦꯡꯅ ꯅꯕꯤꯅꯤ ꯍꯥꯏꯕ ꯇꯥꯔꯒꯗꯤ ꯑꯩꯈꯣꯏꯗꯒꯤ ꯍꯦꯟꯕ ꯃꯤ ꯑꯇꯣꯞꯄ ꯑꯣꯏꯒꯗꯕꯅꯦꯕ꯫ ꯐꯔꯤꯁꯇꯥꯒꯨꯝꯕ ꯑꯣꯏꯒꯗꯕꯅꯦꯕ꯫ ꯐꯔꯤꯁꯇꯥꯒꯨꯝꯕ ꯑꯣꯏꯒꯗꯕꯅꯦꯕ꯫ ꯑꯗꯨ ꯅꯠꯇꯅ ꯍꯦꯛꯇ ꯏꯟꯁꯥꯟ ꯑꯃꯗ ꯍꯥꯏꯕꯁꯦ ꯑꯩꯈꯣꯏ ꯂꯧꯅꯤꯡꯗꯦ ꯁꯤꯅꯤ ꯍꯥꯏꯔꯤꯁꯤ꯫ ꯌꯥꯅꯤꯡꯗꯦꯅ ꯉꯛꯑꯦꯕ, ꯃꯈꯣꯏꯅ ꯉꯛꯆꯥꯅꯩꯌꯦꯕ꯫ ꯑꯗꯨꯕꯨꯅꯤ ꯑꯜꯂꯥꯅ ꯁꯤꯗ ꯍꯪꯉꯤꯁꯤ, ꯀꯔꯤꯒꯤꯅꯣ ꯃꯈꯣꯏꯅ ꯑꯁꯨꯛ ꯌꯥꯝ ꯌꯥꯅꯤꯡꯗ꯭ꯔꯤꯁꯤ? ꯀꯔꯤꯒꯤꯅꯣ ꯃꯈꯣꯏꯅ ꯉꯛꯏꯁꯤ ꯑꯁꯨꯛ ꯌꯥꯝꯅ? ꯃꯈꯣꯏꯒꯤ ꯃꯅꯨꯡꯗ ꯑꯩꯅ ꯃꯤ ꯑꯃ ꯊꯥꯔꯒ, ꯍꯥꯏꯔꯤꯕ ꯃꯤ ꯑꯗꯨꯗꯤ ꯇꯁꯦꯡꯅ ꯑꯐꯕ ꯃꯤꯑꯣꯏꯕꯁꯤꯡꯕꯨ ꯀꯤꯍꯟꯕꯅꯤ꯫ وبشر الذين آمنوا, ꯏꯃꯥꯟ ꯋꯥꯂꯥꯁꯤꯡꯕꯨꯅ ꯍꯔꯥꯎ ꯄꯥꯎ ꯄꯤꯕꯅꯤ꯫ أن لهم قدم صدق, ꯇꯁꯦꯡꯅꯃꯛ ꯃꯈꯣꯏꯒꯤꯗꯃꯛꯇ, أن لهم, ꯇꯁꯦꯡꯅꯃꯛ ꯃꯈꯣꯏꯒꯤꯗꯃꯛꯇ, قدم, ꯑꯋꯥꯡꯕ ꯊꯥꯛꯀꯤ ꯗꯔꯖꯥꯅꯤ, صدق, ꯄꯨꯔꯥ ꯌꯀꯤꯅꯤꯒꯤ ꯑꯣꯏꯔꯕ, ꯆꯤꯡꯅꯕ ꯑꯃꯠꯇ ꯂꯩꯇꯅ ꯑꯋꯥꯡꯕ ꯊꯥꯛꯀꯤ ꯐꯝ ꯄꯤꯈ꯭ꯔꯕꯅꯦꯕ ꯑꯩꯅ ꯃꯈꯣꯏꯒꯤꯗꯃꯛꯇ, عند ربهم, ꯃꯈꯣꯏꯒꯤ ꯃꯄꯨꯒꯤ ꯃꯅꯥꯛꯇ꯫ ꯍꯥꯏꯕ ꯏꯜꯂꯤꯕ ꯏꯃꯥꯟ ꯋꯥꯂꯥꯁꯤꯡ ꯑꯗꯨꯒꯤꯗꯃꯛꯇ ꯑꯩꯅ ꯑꯋꯥꯡꯕ ꯊꯥꯛꯀꯤ ꯐꯝ ꯄꯤꯔꯕꯅꯦ ꯃꯈꯣꯏꯒꯤ ꯃꯄꯨꯒꯤ ꯃꯅꯥꯛꯇꯒꯤ, ꯄꯔꯣꯔꯗꯤꯒꯥꯔꯒꯤ ꯃꯅꯥꯛꯇꯒꯤ ꯑꯋꯥꯡꯕ ꯊꯥꯛꯀꯤ ꯐꯝ ꯄꯤꯔꯕꯅꯦꯕ꯫ قال الكافرون, ꯃꯇꯝ ꯑꯗꯨꯗ ꯃꯈꯣꯏꯅ ꯑꯁꯨꯝꯅ ꯍꯥꯏꯔꯛꯏ, ꯀꯥꯐꯤꯔꯁꯤꯡ ꯑꯗꯨꯅ꯫ قال الكافرون, ꯍꯥꯏꯈꯤ ꯀꯥꯐꯤꯔꯁꯤꯡꯅ, ꯍꯥꯏꯕ ꯏꯟꯗꯕꯁꯤꯡꯅ, إن, ꯇꯁꯦꯡꯅꯃꯛ, هذا, ꯃꯁꯤ ꯅꯨꯄꯥ ꯑꯁꯤꯗꯤ, لساحر, ꯖꯥꯗꯨꯒꯔꯅꯤ, مبين, ꯑꯐꯣꯡꯕ꯫ ꯑꯔꯦ, ꯃꯁꯤ ꯄꯨꯔꯥ ꯃꯁꯤ ꯑꯐꯣꯡꯕ ꯖꯥꯗꯨꯒꯔꯅꯤ ꯃꯁꯤ꯫ ꯃꯁꯤ ꯑꯐꯣꯡꯕ ꯖꯥꯗꯨꯒꯔꯅꯤ ꯀꯥꯏꯅ ꯃꯣꯏꯅ ꯅꯕꯤꯕꯨ ꯃꯨꯃꯠꯇ ꯍꯥꯏꯔꯤꯕꯅꯦꯕ ꯑꯜꯂꯥꯍꯒꯤ ꯔꯁꯨꯜꯗ꯫ ꯀꯔꯦꯝꯅꯔꯤꯕꯅꯦꯕ ꯃꯈꯣꯏꯅ꯫ ꯂꯧꯗ꯭ꯔꯤꯕꯅꯤ, ꯏꯟꯀꯥꯔ ꯇꯧꯔꯤꯕꯅꯦꯕ꯫ ꯑꯗ ꯑꯜꯂꯥꯍꯅ ꯀꯔꯤ ꯍꯥꯏꯔꯤ? إن ربكم الله, ꯇꯁꯦꯡꯅꯃꯛ رب, ꯃꯄꯨꯅꯤ, كم, ꯅꯈꯣꯏꯒꯤ ꯑꯜꯂꯥꯍ ꯑꯁꯤ꯫ ꯑꯜꯂꯥꯍꯅ ꯅꯈꯣꯏꯒꯤ ꯃꯄꯨꯅꯤ꯫ إن ربكم, ꯇꯁꯦꯡꯅ ꯅꯈꯣꯏꯒꯤ ꯃꯄꯨꯗꯤ ꯑꯜꯂꯥꯍꯅꯤ꯫ الذي, ꯑꯗꯨꯒꯨꯝꯕ ꯑꯜꯂꯥꯍ ꯑꯗꯨꯅ, خلق, ꯁꯦꯝꯈꯤꯕꯅꯤ, السماوات, ꯑꯁꯃꯥꯟꯕꯨ, ꯑꯁꯃꯥꯟ ꯃꯔꯣꯟ ꯇꯔꯦꯠꯄꯨ ꯑꯗꯨꯒꯨꯝꯕ ꯑꯜꯂꯥꯍ ꯑꯗꯨꯅ ꯁꯦꯝꯈꯤꯕꯅꯤ꯫ والأرض, ꯖꯃꯤꯟ ꯃꯔꯣꯟ ꯇꯔꯦꯠꯄꯨꯁꯨ ꯑꯜꯂꯥꯍ ꯑꯗꯨꯅ ꯁꯦꯝꯈꯤꯕꯅꯤ꯫ في ستة أيام, ꯅꯨꯃꯤꯠ 6ꯅꯤ ꯆꯪꯅ꯫ ꯅꯨꯃꯤꯠ 6ꯅꯤ ꯆꯪꯅ ꯑꯗꯨꯒꯨꯝꯕ ꯑꯜꯂꯥꯍ ꯑꯗꯨꯅ ꯁꯦꯝꯈꯤꯕꯅꯦꯕ꯫ ꯍꯦ, ꯑꯁꯤꯒꯨꯝꯕ ꯑꯜꯂꯥꯍꯁꯤ ꯅꯈꯣꯏꯒꯤ ꯃꯄꯨꯅꯤꯅꯦ, ꯅꯈꯣꯏꯒꯤ ꯑꯜꯂꯥꯍꯅꯤꯅꯦ꯫ ꯑꯗꯨꯒꯨꯝꯕ ꯑꯜꯂꯥꯍ ꯑꯗꯨꯅ ꯖꯃꯤꯟ ꯑꯃꯁꯨꯡ ꯑꯁꯃꯥꯟꯕꯨ ꯅꯨꯃꯤꯠ 6ꯅꯤꯗ ꯁꯦꯝꯈꯤꯕꯅꯤꯅꯦ, ꯑꯁꯃꯥꯟ ꯃꯔꯣꯟ ꯇꯔꯦꯠ, ꯖꯃꯤꯟ ꯃꯔꯣꯟ ꯇꯔꯦꯠꯄꯨ꯫ ꯑꯗꯣ ꯑꯗꯨ ꯁꯦꯝꯗꯣꯛꯄ ꯉꯝꯃꯤꯕ ꯑꯜꯂꯥꯍ ꯑꯗꯨꯗ ꯅꯈꯣꯏꯅ ꯂꯥꯠꯂꯤꯕ ꯃꯔꯝ ꯀꯔꯤꯒꯤꯅꯣ ꯁꯤꯅꯤ ꯍꯥꯏꯔꯤꯁꯤ꯫ ثم, ꯑꯗꯨꯒꯤ ꯃꯇꯨꯡꯗ, ꯅꯨꯃꯤꯠ 6ꯅꯤꯗ ꯁꯦꯝꯕ ꯂꯣꯏꯔꯕꯒꯤ ꯃꯇꯨꯡꯗ, ثم, ꯑꯗꯨꯒꯤ ꯃꯇꯨꯡꯗ, استوى, ꯑꯃꯨꯛꯀ ꯑꯣꯟꯈꯠꯂꯛꯄꯅꯤꯅꯦ꯫ ꯍꯥꯏꯗꯤ ꯁꯦꯝꯕ ꯂꯣꯏꯗꯅ ꯃꯊꯪ ꯑꯃꯨꯛꯀ ꯑꯣꯟꯈꯠꯂꯛꯑꯦꯕ꯫ ꯀꯗꯥꯏꯗ? على العرش، ꯑꯔꯁꯀꯤ ꯃꯥꯏꯀꯩꯔꯣꯝꯗ꯫ ꯑꯔꯁꯀꯤ ꯃꯥꯏꯀꯩꯔꯣꯝꯗ ꯑꯃꯨꯛꯀ ꯑꯜꯂꯥꯍꯅ ꯑꯣꯟꯈꯠꯂꯛꯑꯦꯕ꯫ ꯖꯃꯤꯟ ꯑꯃꯁꯨꯡ ꯑꯥꯁꯃꯥꯟ ꯃꯔꯣꯟ ꯇꯔꯦꯠꯁꯦ ꯑꯜꯂꯥꯍꯅ ꯅꯨꯃꯤꯠ 6ꯅꯤꯗ ꯁꯦꯝꯃꯦꯀꯣ꯫ ꯅꯨꯃꯤꯠ 6ꯅꯤꯗ ꯑꯜꯂꯥꯍꯅ ꯁꯦꯝꯃꯦꯕ꯫ ꯅꯨꯃꯤꯠ ꯅꯤꯅꯤ ꯑꯃꯅ ꯑꯥꯁꯃꯥꯟꯗ ꯁꯦꯝꯃꯦ, ꯅꯨꯃꯤꯠ ꯅꯤꯅꯤ ꯑꯃꯅ ꯖꯃꯤꯟꯗ ꯁꯦꯝꯃꯦ, ꯅꯨꯃꯤꯠ ꯅꯤꯅꯤ ꯑꯃꯅ ꯖꯃꯤꯟ ꯑꯃꯁꯨꯡ ꯑꯥꯁꯃꯥꯟꯒꯤ ꯃꯔꯛꯇ ꯂꯩꯔꯤꯕ ꯄꯣꯠꯁꯤꯡ ꯑꯁꯤ ꯑꯜꯂꯥꯍꯅ ꯁꯦꯝꯃꯦ꯫ ꯄꯨꯟꯅ 6ꯅꯤ ꯁꯨꯔꯦ꯫ 6ꯅꯤꯁꯤ ꯂꯣꯏꯔꯒ 7ꯅꯤ ꯁꯨꯕ ꯅꯨꯃꯤꯠ ꯁꯒꯣꯜꯁꯦꯟꯗ ꯂꯣꯏꯔꯒ ꯏꯔꯥꯏꯁꯦ, ꯏꯔꯥꯏꯁꯤꯗ ꯂꯣꯏꯕꯅꯦꯕ, ꯏꯔꯥꯏꯁꯤꯗ ꯂꯣꯏꯕ, ꯏꯔꯥꯏꯁꯤꯗ ꯂꯣꯏꯔꯤꯅꯦꯕ꯫ ꯅꯣꯡꯃꯥꯏꯖꯤꯡꯗꯩꯔ ꯀꯩꯅꯣ ꯍꯧꯕꯅꯤ꯫ ꯅꯣꯡꯃꯥꯏꯖꯤꯡ, ꯅꯤꯡꯊꯧꯀꯥꯕ ꯑꯅꯤ, ꯂꯩꯕꯥꯛꯄꯣꯛꯄ, ꯌꯨꯝꯁꯀꯩꯁ ꯑꯅꯤ, ꯁꯒꯣꯜꯁꯦꯟ, ꯏꯔꯥꯏ ꯑꯅꯤ꯫ ꯅꯣꯡꯃꯥꯏꯖꯤꯡꯗꯩ ꯍꯧꯔꯒ ꯏꯔꯥꯏꯗ ꯂꯣꯏꯁꯤꯟꯕꯅꯦꯕ꯫ ꯂꯣꯏꯁꯤꯟꯕ ꯅꯨꯃꯤꯠꯁꯤꯅꯦꯕ ꯃꯨꯁꯜꯃꯥꯟꯁꯤꯡꯅ ꯏꯔꯥꯏꯅꯦꯅ ꯈꯨꯁꯈꯕꯔꯤ ꯃꯅꯥꯏꯔꯤꯁꯦ, ꯑꯜꯂꯥꯍꯒꯤ ꯏꯕꯥꯗꯠ ꯇꯧꯔꯤꯁꯦ꯫ ꯑꯜꯂꯥꯍꯅ ꯖꯃꯤꯟ ꯑꯥꯁꯃꯥꯟꯕꯨ ꯂꯣꯏꯕꯤꯕꯒꯤ, ꯑꯜꯂꯥꯍꯅ ꯖꯃꯤꯟ ꯑꯥꯁꯃꯥꯟꯗ ꯂꯩꯔꯤꯕ ꯄꯣꯠ ꯄꯨꯝꯅꯃꯛꯁꯤꯕꯨ ꯁꯦꯝꯕꯤꯕꯒꯤ ꯁꯨꯀ꯭ꯔꯤꯌꯥ ꯑꯣꯏꯅ ꯑꯜꯂꯥꯍꯒꯤ ꯏꯕꯥꯗꯠꯇ ꯃꯇꯤꯛ ꯃꯒꯨꯟ ꯂꯩꯅ ꯑꯃ ꯑꯃ ꯍꯞꯇꯥꯗ ꯄꯨꯜꯂꯤꯁꯤ ꯂꯣꯏꯕ ꯅꯨꯃꯤꯠꯇ ꯑꯜꯂꯥꯍꯒꯤ꯫ ꯂꯣꯏꯔꯕꯒꯤ ꯃꯇꯨꯡꯗ ꯄꯣꯊꯥꯔꯤꯃꯦꯅ ꯃꯈꯣꯏꯅ ꯄꯣꯊꯥꯔꯤꯁꯦ, ꯊꯕꯛ ꯈꯨꯗꯤꯡꯃꯛ ꯁꯨꯇꯤ ꯇꯧꯔꯒ ꯂꯦꯞꯊꯣꯛꯑꯒ ꯊꯥꯡꯖ ꯅꯨꯃꯤꯠꯇ ꯂꯦꯞꯊꯣꯛꯏꯁꯦ ꯌꯍꯨꯗꯅ꯫ ꯑꯗꯨꯗꯒꯤ, ꯑꯗꯨꯒꯤ ꯃꯇꯨꯡꯗ ꯊꯥꯡꯖ ꯅꯨꯃꯤꯠꯇ ꯂꯣꯏꯔꯒ ꯄꯣꯊꯥꯗꯅ ꯂꯩꯔꯕ ꯑꯜꯂꯥꯍꯅ, ꯑꯗꯨꯗꯤ ꯑꯩꯈꯣꯏꯁꯨ ꯄꯣꯊꯥꯒꯗꯕꯅꯤ, ꯏꯕꯥꯗꯠ ꯁꯨꯇꯤ ꯇꯧꯊꯣꯛꯀꯗꯕꯅꯤ, ꯊꯕꯛ ꯊꯧꯔꯝ ꯈꯨꯗꯤꯡꯃꯛ ꯁꯨꯇꯤ ꯇꯧꯊꯣꯛꯑꯦ ꯌꯍꯨꯗꯤꯅ꯫ ꯅꯁꯥꯔꯥꯅ ꯁꯤ ꯄꯣꯊꯥꯔꯕꯒꯤ ꯃꯇꯨꯡꯗ ꯑꯜꯂꯥꯍꯅ ꯁꯦꯝꯈꯤꯕ ꯃꯌꯥꯝꯁꯤꯒꯤ ꯑꯃꯨꯛꯀ ꯗ꯭ꯌꯨꯇꯤ ꯄꯤꯕ ꯍꯧꯋꯦꯕ꯫ ꯅꯣꯡꯃꯥꯏꯖꯤꯡꯁꯤ ꯗ꯭ꯌꯨꯇꯤ ꯄꯤꯈꯤꯕꯅꯦꯕ ꯑꯜꯂꯥꯍꯅ꯫ ꯊꯕꯛ ꯈꯨꯗꯤꯡꯃꯛ ꯃꯥꯏ ꯃꯥꯏ ꯁꯤꯟꯅꯗꯣꯛꯈꯤꯕꯅꯦꯕ꯫ ꯕꯐꯦꯂꯣ ꯌꯦꯟꯊꯣꯛꯄ ꯍꯥꯏꯗꯨ ꯌꯦꯟꯊꯣꯛꯈꯤꯕꯅꯦꯕ꯫ ꯑꯗꯨ ꯌꯦꯟꯊꯣꯛꯄ ꯅꯨꯃꯤꯠꯇꯨꯅꯦꯕ ꯅꯣꯡꯃꯥꯏꯖꯤꯡꯗ ꯇꯧꯅꯤ, ꯅꯣꯡꯃꯥꯏꯖꯤꯡ ꯁꯨꯇꯤ ꯇꯧꯔꯤꯁꯤ ꯅꯁꯥꯔꯥꯅ꯫ ꯑꯩꯈꯣꯏꯒꯤꯅ ꯏꯔꯥꯏꯗ꯫ ꯑꯗꯣ ꯍꯧꯖꯤꯛ ꯀꯔꯤ ꯇꯧꯔꯦ? ꯑꯗꯨꯒꯨꯝꯕ ꯑꯜꯂꯥꯍ ꯑꯗꯨꯅ ꯅꯨꯃꯤꯠ 6ꯅꯤꯗ ꯁꯦꯝꯃꯦ꯫ ꯑꯗꯨꯒꯤ ꯃꯇꯨꯡꯗ ꯁꯦꯝꯕ ꯂꯣꯏꯔ ꯃꯇꯨꯡꯗ ꯑꯃꯨꯛꯀ ꯑꯥꯁꯃꯥꯟ ꯃꯔꯣꯟ ꯇꯔꯦꯠꯀꯤ ꯃꯊꯛꯇ ꯂꯩꯔꯤꯕ ꯇꯣꯞ ꯇꯣꯞꯄ ꯑꯔꯁ ꯍꯥꯏꯔꯤꯁꯦ ꯑꯃꯨꯛꯀ ꯑꯁꯤꯒꯤ ꯃꯥꯏꯀꯩꯗ ꯑꯜꯂꯥꯍꯅ ꯃꯥꯏ ꯑꯣꯟꯁꯤꯜꯂꯦ꯫ ꯑꯗꯨꯒ ꯑꯔꯁꯀꯤ ꯊꯧꯔꯥꯡ ꯑꯔꯁꯇ ꯐꯝꯃꯒ ꯂꯩꯈ꯭ꯔꯦ꯫ ثم ꯑꯗꯨꯒꯤ ꯃꯇꯨꯡꯗ استوى ꯑꯣꯟꯈꯠꯈ꯭ꯔꯦ, ꯀꯥꯈꯠꯈ꯭ꯔꯦ، على العرش ꯑꯔꯁꯀꯤ ꯃꯊꯛꯇ꯫ ꯑꯗꯨꯒ ꯑꯔꯁꯀꯤ ꯃꯊꯛꯇ ꯖꯜꯋꯥ ꯑꯐꯔꯣꯖ ꯑꯣꯏꯅ ꯉꯥꯟꯊꯣꯏꯈ꯭ꯔꯦ ꯑꯜꯂꯥꯍꯗꯤ꯫ ꯍꯥꯏꯔꯤꯕ ꯑꯔꯁ ꯑꯁꯤꯗꯤ ꯖꯃꯤꯟ ꯃꯔꯣꯟ ꯇꯔꯦꯠꯄꯨ, ꯑꯥꯁꯃꯥꯟ ꯃꯔꯣꯟ ꯇꯔꯦꯠꯄꯨ, ꯑꯗꯨꯒ ꯖꯃꯤꯟ ꯑꯃꯁꯨꯡ ꯑꯥꯁꯃꯥꯟꯒꯤ ꯃꯔꯛꯇ ꯂꯩꯔꯤꯕ ꯄꯣꯠ ꯄꯨꯝꯅꯃꯛꯁꯤꯕꯨ, ꯂꯣꯏꯅꯃꯛꯀꯤ ꯂꯣꯏꯅꯃꯛꯁꯤꯕꯨ, ꯖꯃꯤꯟ ꯃꯔꯣꯟ ꯇꯔꯦꯠ, ꯑꯥꯁꯃꯥꯟ ꯃꯔꯣꯟ ꯇꯔꯦꯠ, 14ꯁꯤꯕꯨ ꯄꯨꯂꯞ ꯄꯨꯟꯅ ꯎꯞꯁꯤꯜꯂꯒ ꯊꯝꯕ ꯉꯝꯕ ꯄꯣꯠꯁꯛꯅꯦꯕ ꯑꯔꯁ ꯍꯥꯏꯔꯤꯁꯤ꯫ ꯍꯥꯏꯕꯗꯤ ꯖꯃꯤꯟ ꯃꯔꯣꯟ ꯇꯔꯦꯠ, ꯑꯥꯁꯃꯥꯟ ꯃꯔꯣꯟ ꯇꯔꯦꯠꯁꯤꯗꯒꯤ ꯍꯦꯟꯅ ꯆꯥꯎꯏ, ꯃꯍꯥꯛꯀꯤ ꯃꯅꯨꯡꯗ ꯂꯩꯕꯅꯦꯕ, ꯑꯔꯁꯀꯤ ꯃꯅꯨꯡꯗ ꯂꯩꯕꯅꯦꯕ ꯄꯨꯝꯅꯃꯛꯁꯦ꯫ ꯑꯔꯁꯀꯤ ꯃꯅꯨꯡꯗ ꯂꯩꯕꯅꯦꯕ꯫ ꯄꯨꯈ꯭ꯔꯤ ꯑꯃꯒꯤ ꯃꯅꯨꯡꯗ ꯉꯥ ꯂꯩꯕꯒꯨꯝꯕꯅꯤ꯫ ꯇꯦꯡꯀꯣꯠ ꯑꯃꯒꯤ ꯃꯅꯨꯡꯗ ꯑꯦꯟꯁꯥꯡ ꯃꯌꯥꯝ ꯑꯃ ꯌꯥꯎꯕꯒꯨꯝꯕꯅꯦ꯫ ꯃꯈꯜ ꯃꯊꯦꯜꯒꯤ ꯆꯥꯅ ꯊꯛꯅꯕ ꯃꯌꯥꯝ ꯑꯃ ꯍꯥꯞꯄꯒꯨꯝꯕꯅꯤ ꯄ꯭ꯂꯦꯠ ꯑꯃꯒꯤ ꯃꯅꯨꯡꯗ, ꯅꯠꯇ꯭ꯔꯥ? ꯑꯗꯨ ꯑꯣꯏꯇꯥꯔꯗꯤ ꯑꯔꯁꯁꯤꯒꯤ ꯃꯅꯨꯡꯗ ꯃꯊꯛꯁꯤꯗ ꯑꯜꯂꯥꯍꯅ ꯐꯝꯃꯒ ꯌꯦꯡꯕ ꯃꯇꯝꯗ ꯖꯃꯤꯟ ꯑꯃꯁꯨꯡ ꯑꯥꯁꯃꯥꯟꯁꯤ ꯃꯍꯥꯛꯀꯤ ꯃꯅꯨꯡꯗ ꯂꯩꯔꯝꯃꯤꯅ, ꯑꯩꯒꯤ ꯇꯝꯄꯥꯛꯇ ꯂꯩꯕ ꯄꯣꯠ ꯑꯃ ꯑꯩꯅ ꯂꯣꯏꯅ ꯎꯕꯒꯨꯝ ꯎꯔꯤꯅꯦ꯫ ꯑꯜꯂꯥꯍꯅ ꯑꯔꯁꯁꯤꯗ ꯐꯝꯃꯒ ꯌꯦꯡꯉꯛꯄ ꯀꯥꯟꯗ, ꯑꯔꯁꯁꯤꯗ ꯐꯝꯃꯒ ꯌꯦꯡꯈ꯭ꯔꯕ ꯀꯥꯟꯗ ꯖꯃꯤꯟ ꯑꯥꯁꯃꯥꯟꯁꯤ ꯑꯩꯈꯣꯏꯅ ꯑꯩꯈꯣꯏꯒꯤ ꯇꯝꯄꯥꯛꯇ ꯂꯩꯕ ꯄꯣꯠ ꯈꯨꯗꯤꯡꯃꯛ ꯑꯩꯈꯣꯏꯅ ꯎꯕꯒꯨꯝꯅ ꯑꯜꯂꯥꯍꯅꯁꯨ ꯎꯏꯌꯦꯕ ꯖꯃꯤꯟ ꯑꯥꯁꯃꯥꯟ ꯄꯨꯝꯅꯃꯛꯁꯤ, ꯃꯔꯝꯗꯤ ꯃꯥꯒꯤ ꯑꯔꯁꯇꯨꯒꯤ ꯃꯅꯨꯡꯗ ꯂꯣꯏꯅ ꯂꯩꯔꯤꯃꯤꯅ꯫ ꯌꯨꯗꯕꯤꯔꯨꯜ ꯑꯃ꯭ꯔ, ꯖꯃꯤꯟ ꯑꯃꯁꯨꯡ ꯑꯥꯁꯃꯥꯟꯕꯨ ꯁꯦꯝꯗꯣꯛꯂꯕꯒꯤ ꯃꯇꯨꯡꯗ ꯃꯍꯥꯛꯀꯤ ꯇꯣꯞ ꯇꯣꯞꯄ ꯑꯔꯁ ꯑꯖꯤꯝ, ꯑꯔꯁꯦ ꯑꯖꯤꯝ, ꯑꯥꯁꯃꯥꯟ ꯃꯔꯣꯟ ꯇꯔꯦꯠꯀꯤ ꯃꯊꯛꯇ ꯂꯥꯡꯈꯠꯂꯒ, ꯃꯊꯛꯇ ꯂꯥꯡꯈꯠꯂꯒ ꯂꯧꯍꯦ ꯃꯍꯐꯨꯖ ꯃꯅꯥꯛꯇ ꯄꯔꯗꯥ, ꯑꯃꯨꯕ ꯄꯔꯗꯥꯒꯤ ꯐꯤꯈꯜ 60000 ꯂꯥꯟꯈ꯭ꯔꯕꯒꯤ ꯃꯇꯨꯡꯗ ꯑꯃꯨꯛꯀ ꯇꯣꯞ ꯇꯣꯞꯅ ꯂꯩꯔꯤꯕꯅꯦꯕ ꯑꯔꯁ ꯑꯖꯤꯝ ꯍꯥꯏꯔꯤꯁꯦ ꯑꯜꯂꯥꯍꯁꯦ꯫ ꯑꯃꯨꯕ ꯄꯔꯗꯥ ꯐꯤꯈꯜ 60000 ꯂꯥꯟꯊꯣꯛꯈ꯭ꯔꯒ ꯂꯩꯔꯤꯕꯅꯦꯕ ꯑꯁꯃꯥꯟ ꯃꯔꯣꯟ ꯇꯔꯦꯠꯇꯒꯤ ꯑꯃꯨꯛꯀ꯫ ꯀꯌꯥꯝ ꯋꯥꯡꯅ, ꯀꯌꯥꯝ ꯆꯥꯎꯅ ꯉꯥꯜꯂꯒ ꯂꯩꯔꯝꯒꯅꯤ ꯑꯜꯂꯥꯍꯗꯤ꯫ ꯑꯗꯨꯒꯤ ꯃꯇꯨꯡ ꯑꯗꯨ ꯁꯦꯝꯗꯣꯛꯑꯒ ꯑꯔꯁꯇ ꯐꯝꯃꯒ ꯉꯥꯟꯊꯣꯏꯔꯒ ꯍꯦꯛꯇ ꯂꯩꯔꯒ ꯇꯨꯃꯤꯟꯅ ꯂꯩꯕ ꯅꯠꯇꯦ ꯑꯜꯂꯥꯍꯗꯤ꯫ ꯀꯔꯤ ꯍꯥꯏꯔꯤ? ꯌꯨꯗꯕꯤꯔꯨꯜ ꯑꯃ꯭ꯔ, ꯊꯕꯛ ꯈꯨꯗꯤꯡꯃꯛꯁꯤꯒꯤ ꯄꯣꯂꯤꯁꯤ ꯄ꯭ꯔꯣꯒ꯭ꯔꯥꯝ ꯄꯨꯝꯅꯃꯛꯁꯨ ꯑꯗꯨꯗꯒꯤ ꯌꯥꯜꯂꯛꯏꯅꯦꯕ ꯑꯜꯂꯥꯍꯅ꯫ ꯌꯥꯜꯂꯒ ꯂꯩꯔꯤꯅꯦꯕ ꯑꯜꯂꯥꯍ꯫ ꯉꯥꯏꯍꯥꯛꯇ ꯃꯤꯀꯨꯞ ꯑꯝꯇ ꯇꯨꯃꯤꯟꯅ ꯂꯩꯕ ꯅꯠꯇꯦ ꯑꯜꯂꯥꯍ꯫ ꯐ꯭ꯔꯤꯗ ꯂꯩꯕ ꯅꯠꯇꯦ ꯑꯜꯂꯥꯍ꯫ ꯑꯜꯂꯥꯍꯅ ꯐ꯭ꯔꯤꯗ ꯂꯩꯔꯗꯤ ꯖꯃꯤꯟ ꯑꯁꯃꯥꯟꯁꯤ ꯎꯐꯨꯟ ꯁꯥꯔꯣꯏꯗ꯭ꯔꯅꯦ? ꯑꯌꯥꯇꯨꯜ ꯀꯨꯔꯁꯤꯗ ꯌꯥꯎꯗ꯭ꯔꯗꯨꯗꯤ? ꯄꯨꯝꯅꯃꯛꯄꯨ ꯆꯂꯥꯏꯔꯤꯕ ꯃꯤꯗꯨꯅ ꯇꯨꯝꯃꯒ ꯎꯏꯔꯒ ꯁꯨꯇꯤ ꯇꯧꯗꯅ ꯄꯣꯊꯥꯗꯅ ꯂꯩꯊꯣꯛꯎꯔꯒꯗꯤ ꯀꯔꯤ ꯑꯣꯏꯒꯗꯒꯦ ꯄꯣꯠꯇꯨ? ꯖꯃꯤꯟ ꯑꯁꯃꯥꯟꯁꯤ ꯈꯥꯡ ꯈꯣꯡ ꯆꯥꯏꯔꯣꯏꯗ꯭ꯔꯥ ꯍꯥꯏꯅ ꯍꯥꯏꯔꯣꯏꯗ꯭ꯔꯥ? ꯍꯥꯏꯗ꯭ꯔꯅꯦ? ꯑꯗꯨꯒꯤ ꯄ꯭ꯔꯃꯥꯟꯁꯨ ꯄꯤꯈꯤꯗ꯭ꯔꯅꯦ? ꯑꯌꯥꯇꯨꯜ ꯀꯨꯔꯁꯤꯗ ꯌꯥꯎꯈ꯭ꯔꯦꯗꯅ꯫ ꯒꯤꯂꯥꯁ ꯑꯃꯗ ꯁꯪꯒꯣꯝ ꯄꯥꯏꯔꯤꯕ ꯅꯤꯄꯥ ꯑꯃꯕꯨ ꯑꯍꯤꯡ ꯆꯨꯞꯄ ꯇꯨꯝꯗꯕꯤꯗ ꯅꯪ ꯁꯪꯒꯣꯝꯁꯤ ꯄꯥꯏꯔꯒ ꯑꯗꯨꯝ ꯂꯩꯌꯨ ꯍꯥꯏꯕ ꯇꯥꯔꯒꯗꯤ ꯑꯍꯤꯡ ꯆꯨꯞꯄ ꯃꯥꯅ ꯎꯏꯅꯤꯡꯉꯛꯇ꯭ꯔꯥ? ꯑꯍꯤꯡꯗ ꯇꯨꯝꯅꯤꯡꯉꯛꯄ ꯇꯥꯔꯗꯤ ꯃꯈꯨꯠꯇ ꯌꯥꯎꯔꯤꯕ ꯒꯤꯂꯥꯁꯇꯨ ꯀꯥꯏꯔꯣꯏꯗ꯭ꯔꯥ? ꯂꯩꯕꯥꯛꯇ ꯇꯥꯅꯦꯕ, ꯅꯥꯟꯊꯔꯛꯇꯅ ꯎꯏꯔꯛꯇꯅ ꯇꯥꯕ ꯀꯥꯟꯗ ꯀꯥꯏꯗꯣꯔꯤꯃꯦꯕ꯫ ꯑꯗꯨꯒ ꯁꯪꯒꯣꯝꯁꯨ ꯃꯥꯡꯒꯅꯤ, ꯒꯤꯂꯥꯁꯁꯨ ꯃꯆꯦꯠ ꯃꯆꯦꯠ ꯀꯥꯏꯅꯦꯕ꯫ ꯑꯗꯨꯃꯥꯏꯅ ꯇꯧꯗꯅ ꯗ꯭ꯌꯨꯇꯤ ꯇꯧꯔꯤꯕ ꯑꯜꯂꯥꯍꯁꯤꯅ ꯇꯨꯝꯗꯅ ꯎꯏꯗꯨꯅ ꯂꯩꯊꯣꯛꯈꯤꯕ ꯇꯥꯔꯒꯗꯤ ꯈꯨꯠꯇ ꯄꯥꯏꯗꯨꯅ ꯂꯩꯕ ꯅꯤꯄꯥ ꯑꯃꯒꯤ ꯁꯪꯒꯣꯝ ꯎꯏꯔꯛꯇꯅ ꯀꯥꯏꯔꯒ ꯃꯥꯡꯈꯤꯕ ꯑꯗꯨꯃꯥꯏꯅ ꯑꯜꯂꯥꯍꯅ ꯍꯦꯛ ꯁꯥꯁꯣꯟ ꯇꯧꯕꯁꯤ ꯂꯦꯞꯇꯅ, ꯗ꯭ꯌꯨꯇꯤꯁꯤ ꯆꯂꯥꯏꯕꯁꯤ ꯂꯦꯞꯇꯅ ꯎꯏꯗꯅ ꯇꯨꯝꯗꯅ ꯂꯩꯔꯣꯗꯤ ꯀꯥꯏꯔꯣꯏꯗ꯭ꯔꯥ ꯖꯃꯤꯟ ꯑꯁꯃꯥꯟꯁꯦ ꯃꯆꯦꯠ ꯃꯆꯦꯠ? ꯑꯗꯨꯅ ꯑꯜꯂꯥꯍ ꯇꯨꯝꯗꯦ ꯍꯥꯏꯔꯤꯗꯨ꯫ ꯂꯥ ꯇꯥꯈꯨꯖꯨꯍꯨ ꯁꯤꯅꯇꯨꯟ ꯋꯥꯂꯥ ꯅꯧꯝ ꯍꯥꯏꯗ, ꯑꯜꯂꯥꯍ ꯇꯨꯝꯁꯨ ꯇꯨꯝꯗꯦ, ꯎꯏꯁꯨ ꯎꯏꯗꯦ ꯍꯥꯏꯔꯤꯗꯨ꯫ ꯑꯗꯨ ꯁꯤꯗ ꯑꯜꯂꯥꯍꯅ ꯀꯔꯤ ꯍꯥꯏꯔꯤ? ꯌꯨꯗꯕꯤꯔꯨꯜ ꯑꯃ꯭ꯔ, ꯊꯕꯛ ꯈꯨꯗꯤꯡꯃꯛꯀꯤ ꯀꯥꯝ ꯄꯨꯝꯅꯃꯛꯁꯤꯒꯤ ꯏꯟꯇꯤꯖꯥꯝ ꯑꯜꯂꯥꯍ ꯇꯧꯔꯒ ꯂꯩꯌꯦꯕ꯫ ꯁꯤꯜ ꯂꯥꯡꯗꯅ ꯂꯣꯏꯅ ꯑꯜꯂꯥꯍ ꯂꯩꯌꯦꯕ꯫ ꯁꯤꯗꯒꯤ ꯈꯪ ꯉꯝꯃꯤ ꯑꯜꯂꯥꯍ ꯇꯨꯃꯤꯟꯅ ꯂꯩꯇꯦ, ꯑꯜꯂꯥꯍꯅꯅꯤ ꯆꯂꯥꯏꯔꯤꯁꯤ ꯍꯧꯖꯤꯛꯁꯨ ꯍꯥꯏꯁꯤ꯫ ꯀꯌꯥꯃꯠ ꯐꯥꯎꯕ ꯆꯂꯥꯏꯗꯧꯔꯤꯁꯤꯁꯨ ꯁꯤ ꯑꯜꯂꯥꯍꯅꯅꯦꯕ꯫ ꯃꯥ ꯃꯤꯟ ꯁꯐꯤꯏꯟ, ꯀꯅꯥꯒꯨꯝꯕ ꯁꯨꯐꯥꯔꯤꯁ ꯇꯧꯕ ꯃꯤꯑꯣꯏ ꯑꯃ ꯐꯥꯎꯕ ꯁꯨꯐꯥꯔꯤꯁ ꯇꯧꯕꯒꯤ ꯄꯥꯡꯒꯜ ꯁꯛꯇꯤ ꯂꯩꯔꯣꯏ꯫ ما من شفيع، सिफारिश करने वाला, कोई भी सिफारिश करने वाला सिफारिश नहीं कर सकते। ꯁꯤꯅꯤ ꯑꯜꯂꯥꯍꯅ ꯍꯥꯏꯔꯤꯁꯤ꯫ ꯁꯨꯐꯥꯔꯤꯁ ꯇꯧꯕ ꯍꯥꯏꯅ ꯂꯩꯇ꯭ꯔꯅꯦ? ꯃꯥꯕꯨ ꯀꯟꯕꯤꯌꯨ, ꯃꯥꯕꯨ ꯊꯥꯗꯣꯛꯄꯤꯌꯨ, ꯆꯥꯟꯕꯤꯌꯨ ꯀꯥꯏꯅ ꯑꯩꯈꯣꯏꯅ ꯀꯔꯤꯕ? ꯋꯥꯅꯣꯝꯅꯔꯤꯗꯅ, ꯃꯍꯨꯠ ꯁꯤꯜꯂꯒ ꯗꯥꯏꯇ ꯑꯃ ꯂꯧꯔꯒ꯫ ꯑꯗꯨꯃꯥꯏꯅ ꯇꯧꯕꯁꯨ ꯑꯜꯂꯥꯍꯒꯤ ꯃꯅꯥꯛꯇ ꯀꯅꯥꯝ ꯌꯥꯔꯣꯏꯕ꯫ إلا ꯁꯨꯞꯅꯇꯪꯒꯤ من بعد إذنه، ꯃꯍꯥꯛꯅ ꯏꯖꯥꯖꯠ ꯄꯤꯔꯕꯒꯤ ꯃꯇꯨꯡꯗ ꯈꯛꯇ ꯉꯝꯒꯅꯦꯕ꯫ ꯑꯌꯥꯕ, ꯃꯥꯅ ꯁꯨꯐꯥꯔꯤꯁ ꯇꯧꯕꯒꯤ ꯑꯌꯥꯕ ꯄꯤꯔꯕ ꯃꯤꯁꯤꯡꯗꯣ, ꯑꯗꯨ ꯈꯛꯇꯅ ꯑꯜꯂꯥꯍꯗ ꯁꯨꯐꯥꯔꯤꯁ ꯇꯧꯕ ꯉꯝꯒꯅꯤ ꯆꯪꯁꯤꯜꯂꯒ, ꯅꯠꯇꯅ ꯑꯜꯂꯥꯍꯅ ꯏꯖꯥꯖꯠ ꯄꯤꯗꯕ, ꯑꯌꯥꯕ ꯄꯤꯗꯕ ꯀꯥꯡꯕꯨ ꯑꯃꯐꯥꯎꯅ ꯁꯨꯐꯥꯔꯤꯁ ꯇꯧꯕ ꯉꯝꯃꯣꯏ꯫ ꯃꯔꯝꯗꯨꯅ ꯍꯌꯦꯡ ꯔꯣꯖꯦ ꯃꯍꯁꯔꯒꯤ ꯃꯩꯗꯥꯟꯗ ꯅꯕꯤ ꯄꯨꯝꯅꯃꯛ, ꯏꯟꯁꯥꯟ ꯃꯤꯑꯣꯏꯕ ꯄꯨꯝꯅꯃꯛ ꯑꯜꯂꯥꯍꯅ ꯁꯞ ꯁꯞ ꯄꯔꯦꯡ ꯄꯔꯦꯡ ꯂꯦꯞꯍꯜꯂꯕꯒꯤ ꯃꯇꯨꯡꯗ ꯑꯜꯂꯥꯍꯗ ꯃꯥꯒꯤ ꯃꯥꯒꯤ ꯎꯝꯃꯠꯁꯤꯡꯒꯤ ꯁꯨꯐꯥꯔꯤꯁ ꯇꯧꯅꯅꯕ ꯍꯥꯏꯔꯛꯀꯅꯤ꯫ ꯃꯇꯝ ꯑꯗꯨ ꯍꯥꯏꯔꯛꯄ ꯃꯇꯝꯗ ꯅꯕꯤ ꯄꯨꯝꯅꯃꯛꯅ ꯂꯣꯏꯅ ꯏꯟꯀꯥꯔ ꯇꯧꯅꯤꯗꯅ, ꯅꯐꯁꯤ ꯅꯐꯁꯤ ꯂꯣꯏ ꯆꯦꯟꯒꯅꯤꯗꯅ꯫ ꯃꯥꯒꯤ ꯃꯥꯒꯤ ꯎꯝꯃꯠꯁꯤꯡꯅ ꯑꯩꯈꯣꯏꯒꯤ ꯁꯨꯐꯥꯔꯤꯁ ꯇꯧꯕꯤꯌꯨ, ꯅꯍꯥꯛ ꯑꯩꯈꯣꯏꯒꯤ ꯔꯁꯨꯜꯅꯤ, ꯅꯍꯥꯛ ꯑꯩꯈꯣꯏꯒꯤ ꯅꯕꯤꯅꯤ ꯍꯥꯏꯕ ꯃꯇꯝꯗ ꯅꯕꯤ ꯄꯨꯝꯅꯃꯛꯅ ꯁꯨꯐꯥꯔꯤꯁ ꯇꯧꯕ ꯑꯝꯇ ꯉꯝꯃꯣꯏ꯫ ꯑꯜꯂꯥꯍꯒꯤ ꯃꯃꯥꯡꯗ ꯍꯌꯦꯡ ꯂꯦꯞꯄ ꯃꯇꯝꯗ ꯂꯨꯞꯊꯈꯤꯕꯗꯤ ꯍꯟꯒꯠꯂꯣꯏꯕ ꯑꯃꯐꯥꯎꯕ꯫ ꯁꯨꯞꯅꯒꯤ ꯑꯜꯂꯥꯍ ꯇꯕꯥꯔꯛ ꯋ ꯇꯥꯂꯥꯅ ꯑꯌꯥꯕ ꯄꯤꯊꯣꯛꯈꯤ ꯃꯨꯍꯝꯃꯗ ꯁꯜꯂꯜꯂꯥꯍꯨ ꯑꯂꯩꯍꯤ ꯋꯁꯜꯂꯝ ꯈꯛ, ꯑꯗꯨꯈꯛ ꯃꯨꯍꯝꯃꯗ ꯁꯜꯂꯜꯂꯥꯍꯨ ꯑꯂꯩꯍꯤ ꯋꯁꯜꯂꯝ ꯈꯛ ꯃꯌꯥꯝꯗꯨꯒꯤ ꯃꯃꯥꯡꯗ ꯍꯧꯒꯠꯂꯒ ꯂꯦꯞꯈꯠꯂꯒ ꯑꯜꯂꯥꯍꯗ ꯁꯋꯥꯜ ꯇꯧꯔꯛꯀꯅꯦꯕ꯫ ꯑꯜꯂꯥꯍꯗ ꯁꯋꯥꯜ ꯇꯧꯔꯛꯀꯅꯤ ꯁꯨꯐꯥꯔꯤꯁꯀꯤ, ꯃꯥꯒꯤ ꯎꯝꯃꯠꯁꯤꯡꯒꯤ꯫ ꯃꯇꯝꯗꯨꯗ ꯑꯜꯂꯥꯍꯅ ꯑꯌꯥꯕ ꯄꯤꯒꯅꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝ ꯈꯛ ꯃꯍꯥꯛꯀꯤ ꯎꯝꯃꯠꯀꯤ ꯁꯨꯐꯥꯔꯤꯁ ꯇꯧꯕꯒꯤ ꯑꯌꯥꯕ ꯄꯤ, ꯑꯇꯣꯞꯄ ꯅꯕꯤ ꯑꯃꯐꯥꯎꯒꯤ ꯑꯜꯂꯥꯍꯅ ꯄꯤꯗꯦ꯫ ꯑꯗꯨꯅꯅꯦ ꯑꯜꯂꯥꯍꯅ ꯁꯤꯗ ꯍꯥꯏꯔꯤꯁꯤ, ꯃꯍꯥꯛꯀꯤ ꯏꯖꯥꯖꯠ ꯐꯪꯗꯕ ꯀꯅꯥꯒꯨꯝꯕ ꯑꯃꯐꯥꯎꯅ ꯁꯨꯐꯥꯔꯤꯁ ꯇꯧꯕ ꯌꯥꯔꯣꯏ, ꯀꯅꯥꯝꯐꯥꯎꯒꯤ꯫ إلا من بعد إذنه، ꯁꯨꯞꯅꯒꯤ ꯃꯍꯥꯛꯀꯤ ꯏꯖꯥꯖꯠꯀꯤ ꯃꯇꯨꯡꯗ ꯈꯛ ꯐꯪꯒꯅꯤ, ꯏꯖꯥꯖꯠ ꯄꯤꯔꯕꯒꯤ ꯃꯇꯨꯡꯗ ꯈꯛ꯫ ذلكم الله ربكم، ꯃꯁꯤ ꯑꯜꯂꯥꯍ ꯑꯁꯤ ꯅꯈꯣꯏꯒꯤ ꯃꯄꯨꯅꯤꯅꯦ꯫ ꯃꯁꯤ ꯑꯜꯂꯥꯍ ꯑꯁꯤ ꯅꯈꯣꯏꯒꯤ ꯃꯄꯨꯅꯤ꯫ فاعبدوه، ꯃꯔꯝ ꯑꯗꯨꯅ ꯃꯍꯥꯛꯀꯤ ꯏꯕꯥꯗꯠ ꯇꯧ, ꯃꯍꯥꯛꯄꯨ ꯅꯤꯡꯖꯧ ꯅꯈꯣꯏ ꯈꯨꯗꯤꯡꯃꯛ꯫ أفلا تذكرون، ꯀꯔꯤꯒꯤꯅꯣ ꯅꯈꯣꯏ ꯙ꯭ꯌꯥꯟ ꯊꯝꯗ꯭ꯔꯤꯁꯤ? ꯀꯔꯤꯒꯤꯅꯣ ꯐꯤꯀꯔ ꯇꯧꯗ꯭ꯔꯤꯁꯤ, ꯒꯧꯔ ꯐꯤꯀꯔ ꯇꯧꯗ꯭ꯔꯤꯁꯤ, ꯈꯟꯊꯗ꯭ꯔꯤꯁꯤ ꯀꯔꯤꯒꯤꯅꯣ ꯅꯈꯣꯏ? أفلا تذكرون، क्यों नहीं ध्यान करते तुम? ꯁꯤꯅ ꯑꯜꯂꯥꯍꯅ ꯍꯥꯏꯔꯤꯁꯤ꯫ إليه مرجعكم، إليه، ꯑꯜꯂꯥꯍ ꯃꯍꯥꯛꯀꯤ ꯃꯥꯏꯀꯩꯗ، مرجعكم، ꯅꯈꯣꯏ ꯈꯨꯗꯤꯡꯃꯛ ꯍꯟꯒꯗꯧꯔꯤꯕꯅꯤ, جميعا، ꯂꯣꯏꯅꯃꯛꯀꯤ ꯂꯣꯏꯅꯃꯛ꯫ إليه مرجعكم جميعا، ꯑꯜꯂꯥꯍ ꯃꯍꯥꯛꯀꯤ ꯃꯥꯏꯀꯩꯗ، مرجعكم، ꯅꯈꯣꯏ ꯈꯨꯗꯤꯡꯃꯛ ꯍꯟꯒꯗꯧꯔꯤꯕꯅꯤ, جميعا، ꯂꯣꯏꯅꯃꯛꯀꯤ ꯂꯣꯏꯅꯃꯛ꯫ وعد الله حقا، ꯃꯁꯤ ꯑꯜꯂꯥꯍꯒꯤ ꯂꯦꯡꯗ꯭ꯔꯕ ꯑꯆꯨꯝꯕ ꯁꯆꯥ ꯑꯣꯏꯔꯕ ꯍꯛ ꯑꯣꯏꯔꯕ ꯋꯥꯗꯥꯅꯤ꯫ ꯅꯈꯣꯏ ꯈꯨꯗꯤꯡꯃꯛ ꯑꯜꯂꯥꯍꯒꯤ ꯃꯥꯏꯀꯩꯗ ꯍꯟꯒꯅꯤ ꯍꯥꯏꯕꯁꯦ, ꯃꯁꯤꯒꯤ ꯋꯥꯗꯥ ꯑꯁꯤꯕꯨꯅꯦꯕ ꯑꯜꯂꯥꯍꯅ ꯍꯥꯏꯔꯤꯁꯤ꯫ وعد الله، ꯑꯜꯂꯥꯍꯒꯤ ꯋꯥꯗꯥꯗꯤ حقا، ꯍꯛꯅꯦ, ꯑꯆꯨꯝꯕꯅꯦ, ꯁꯆꯅꯦ꯫ إنه، ꯇꯁꯦꯡꯅꯃꯛ ꯑꯜꯂꯥꯍ ꯃꯍꯥꯛꯅ، يبدأ الخلق، ꯃꯈꯂꯨꯛ ꯄꯨꯝꯅꯃꯛꯄꯨ ꯁꯦꯝꯗꯣꯛꯄꯤꯕꯅꯤ ꯑꯍꯧꯕꯁꯨ꯫ ꯃꯈꯂꯨꯛ ꯄꯨꯝꯅꯃꯛꯄꯨ ꯑꯍꯧꯕꯁꯨ ꯑꯜꯂꯥꯍꯅ ꯁꯦꯝꯗꯣꯛꯄꯤꯕꯅꯤ꯫ ثم، ꯑꯗꯨꯒꯤ ꯃꯇꯨꯡꯗ، يعيده، ꯀꯌꯥꯃꯠ ꯑꯣꯏꯍꯜꯂꯒ ꯑꯃꯨꯛꯀ ꯂꯣꯏꯅ ꯍꯤꯡꯒꯠꯍꯜꯂꯛꯀꯗꯧꯔꯤꯁꯤꯁꯨ ꯑꯜꯂꯥꯍ ꯃꯍꯥꯛꯀꯤ ꯃꯥꯏꯀꯩꯗꯅꯤ, ꯃꯍꯥꯛꯅꯅꯤ ꯍꯤꯡꯒꯠꯍꯟꯒꯗꯧꯔꯤꯁꯤ꯫ ꯀꯔꯤꯒꯤꯅꯣ? ليجزي الذين آمنوا꯫ ꯑꯜꯂꯥꯍꯅ ꯁꯦꯝꯗꯣꯛꯄꯁꯨ ꯑꯜꯂꯥꯍꯅ ꯁꯦꯝꯗꯣꯛꯄꯅꯤ ꯃꯈꯂꯨꯛ ꯄꯨꯝꯅꯃꯛꯄꯨ꯫ ꯑꯗꯨꯒ ꯑꯗꯨꯒꯤ ꯃꯇꯨꯡꯗ ꯑꯃꯨꯛꯀ ꯍꯤꯡꯒꯠꯍꯜꯂꯒ ꯑꯅꯤꯁꯨꯕ ꯁꯪꯁꯥꯔ ꯑꯃ ꯑꯃꯨꯛꯀ ꯑꯜꯂꯥꯍꯅ ꯁꯦꯝꯗꯣꯛꯀꯗꯧꯔꯤꯁꯤ ꯍꯁꯔꯒꯤ ꯃꯩꯗꯥꯟ꯫ ꯁꯤꯁꯨ ꯑꯜꯂꯥꯍꯅꯅꯦꯕ꯫ ꯀꯔꯤꯒꯤꯅꯣ ꯍꯁꯔꯒꯤ ꯃꯩꯗꯥꯟ ꯑꯃꯨꯛꯀ ꯁꯦꯝꯗꯣꯛꯇꯧꯔꯤꯁꯤ? ꯁꯤꯍꯜꯂꯕꯒꯤ ꯃꯇꯨꯡꯗ ꯑꯃꯨꯛꯀ ꯍꯤꯡꯒꯠꯍꯟꯗꯧꯔꯤꯁꯤ ꯀꯔꯤꯒꯤꯅꯣ? ليجزي، ꯃꯔꯝꯗꯤ ꯀꯔꯤꯒꯤꯅꯣ ꯍꯥꯏꯕ ꯃꯇꯝꯗ ꯕꯗꯂꯥ ꯄꯤꯅꯅꯕꯒꯤꯗꯃꯛꯇꯅꯦ꯫ الذين آمنوا، ꯏꯃꯥꯟ ꯄꯨꯔꯛꯈꯤꯕ ꯀꯥꯡꯕꯨꯁꯤꯡ, وعملوا الصالحات، ꯑꯐꯕ ꯑꯃꯜ ꯇꯧꯔꯛꯈꯤꯕ ꯀꯥꯡꯕꯨꯁꯤꯡ, بالقسط، ꯏꯟꯁꯥꯐꯀꯤ ꯁꯥꯠꯇ꯫ ꯆꯨꯝꯅ ꯆꯨꯝꯅ, ꯁꯦꯡꯅ ꯁꯦꯡꯅ ꯑꯐꯕ ꯑꯃꯜ ꯇꯧꯔꯛꯈꯤꯕ, ꯑꯐꯕ ꯏꯃꯥꯟ ꯄꯨꯔꯛꯈꯤꯕ ꯀꯥꯡꯕꯨꯁꯤꯡ ꯑꯗꯨꯗ ꯕꯗꯂꯥ, ꯖꯟꯅꯠꯀꯤ ꯕꯗꯂꯥ, ꯅꯦꯀꯤ ꯃꯍꯩ ꯄꯤꯅꯅꯕꯒꯤꯗꯃꯛꯇꯅꯦꯕ ꯑꯜꯂꯥꯍꯅ ꯋꯥꯌꯦꯟ ꯕꯤꯆꯥꯔꯒꯤ ꯅꯨꯃꯤꯠ ꯑꯃ ꯑꯃꯨꯛꯀ ꯁꯦꯝꯗꯣꯛꯀꯗꯧꯔꯤꯁꯤ꯫ ꯑꯐꯕꯒꯤꯅꯕꯨ ꯁꯤꯅꯤ꯫ ꯐꯠꯇꯕꯒꯤꯅꯕꯨ والذين كفروا، ꯑꯃꯁꯨꯡ ꯑꯗꯨꯒꯨꯝꯕ ꯍꯥꯏꯕ ꯏꯟꯗꯕ ꯀꯥꯐꯤꯔꯁꯤꯡ ꯑꯗꯣ, لهم، ꯃꯈꯣꯏꯒꯤꯗꯃꯛꯇꯅ شراب، ꯄꯤꯊꯛꯀꯅꯤꯌꯦ, من حميم، ꯃꯩꯗ ꯂꯣꯟꯊꯣꯛꯑꯒ ꯁꯧꯗꯣꯛꯍꯜꯂꯕ ꯃꯍꯤ, ꯏꯁꯤꯡ ꯄꯤꯊꯛꯀꯅꯤ꯫ ꯃꯩꯗ ꯂꯣꯟꯊꯣꯛꯑꯒ ꯃꯩ ꯑꯣꯏꯅ ꯁꯧꯗꯣꯛꯑꯒ ꯃꯍꯤ ꯆꯦꯜꯂꯕ ꯏꯁꯤꯡ꯫ ꯃꯩꯅ ꯃꯩꯔꯤ ꯑꯣꯏꯅ ꯃꯍꯤ ꯆꯦꯜꯂꯕ ꯏꯁꯤꯡꯗꯨ ꯄꯤꯊꯛꯄ ꯀꯥꯟꯗ ꯃꯊꯤꯕꯣꯡ ꯃꯔꯤꯟꯗ ꯄꯠ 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 ꯄꯠꯂꯣꯏꯗ꯭ꯔꯅꯦ? ꯎꯐꯨꯟ ꯁꯥꯔꯣꯏꯗ꯭ꯔꯅꯦ? ꯑꯗꯨꯒꯨꯝꯕ ꯑꯁꯥꯕ ꯏꯁꯤꯡ, ꯗꯣꯖꯛꯀꯤ ꯑꯁꯥꯕ ꯏꯁꯤꯡꯗꯨ ꯄꯤꯊꯛꯀꯅꯤ ꯍꯥꯏꯕ ꯏꯟꯗꯕ ꯀꯥꯐꯤꯔꯁꯤꯡꯕꯨ꯫ وعذاب أليم، ꯑꯃꯁꯨꯡ ꯇꯝꯊꯤꯔꯕ ꯑꯖꯥꯕ ꯄꯤꯒꯅꯤ ꯃꯈꯣꯏꯕꯨ꯫ بما، ꯃꯔꯝ ꯀꯔꯤꯒꯤꯅꯣ? كانوا يكفرون، ꯃꯈꯣꯏꯅ ꯍꯥꯏꯕ ꯏꯟꯗꯕꯒꯤꯅꯤ꯫ ꯃꯈꯣꯏꯅ ꯑꯜꯂꯥꯍꯒꯤ ꯍꯨꯀꯨꯝꯕꯨ ꯍꯥꯏꯕ ꯏꯟꯗꯕꯒꯤ ꯃꯈꯣꯏ ꯑꯗꯨꯝꯕ ꯑꯖꯥꯕꯁꯤꯡ ꯑꯗꯨ ꯄꯤꯒꯅꯤ, ꯑꯗꯨꯒꯨꯝꯕ ꯑꯁꯥ ꯑꯁꯥꯕ ꯗꯣꯖꯛꯀꯤ ꯃꯩꯁꯤꯡ ꯑꯗꯨ ꯄꯤꯊꯛꯀꯅꯦꯕ ꯃꯈꯣꯏꯕꯨ꯫ ꯁꯤ ꯄꯤꯊꯛꯅꯤꯡꯉꯥꯏꯒꯤꯗꯃꯛꯇꯅꯦꯕ ꯑꯜꯂꯥꯍꯅ ꯀꯩꯗꯧꯔꯤꯁꯦ? ꯁꯦꯝꯒꯅꯤ ꯍꯥꯏꯔꯤꯁꯦ꯫ ꯁꯦꯝꯕꯁꯨ ꯑꯩꯅ ꯁꯦꯝꯈꯤꯕꯅꯤ, ꯑꯗꯨꯒ ꯁꯤꯍꯜꯂꯕꯒꯤ ꯃꯇꯨꯡꯗ ꯑꯃꯨꯛꯀꯁꯨ ꯑꯩꯅ ꯍꯤꯡꯒꯠꯍꯟꯒꯅꯤ ꯍꯥꯏꯔꯤꯁꯦ꯫ ꯍꯤꯡꯒꯠꯍꯟꯈꯤꯕꯁꯤꯒꯤ ꯃꯔꯝꯅꯤ ꯄꯤꯔꯤꯁꯦ꯫ ꯏꯃꯥꯟ ꯋꯥꯂꯥꯁꯤꯡꯒꯤꯕꯨꯅ ꯁꯦꯡꯅ ꯁꯦꯡꯅ ꯐꯖꯅ ꯇꯧꯈꯤꯕꯗꯨꯒꯤ ꯃꯍꯩ ꯁꯋꯥꯕ ꯕꯗꯂꯥ ꯄꯤꯔꯅꯤ ꯍꯥꯏꯕ ꯏꯟꯗꯕꯁꯤꯡꯗꯨꯅ ꯗꯣꯖꯛꯀꯤ ꯑꯖꯥꯕꯇ ꯂꯪꯊꯅꯕ, ꯗꯣꯖꯛꯀꯤ ꯗꯟꯗꯤ ꯄꯤꯅꯅꯕꯒꯤꯗꯃꯛꯇꯅꯦꯕ ꯑꯩꯅ ꯁꯤꯒꯤ ꯀꯥꯏꯝ ꯇꯧꯗꯣꯏꯁꯦ, ꯍꯁꯔ ꯃꯩꯗꯥꯟ ꯑꯣꯏꯍꯟꯗꯧꯔꯤꯁꯦ꯫ ꯁꯤꯅ ꯑꯜꯂꯥꯍꯅ ꯍꯥꯏꯔꯤꯁꯦ꯫ هو الذي، ꯑꯃꯁꯨꯡ ꯑꯗꯨꯒꯨꯝꯕ ꯑꯜꯂꯥꯍ ꯑꯗꯨꯅ، هو الذي، ꯑꯜꯂꯥꯍ ꯃꯍꯥꯛ ꯈꯛꯇꯅꯤ ꯑꯗꯨꯒꯨꯝꯕ ꯑꯜꯂꯥꯍ ꯑꯗꯨꯅ جعل، ꯁꯦꯝꯈꯤꯕꯅꯤ، الشمس، ꯅꯨꯃꯤꯠꯄꯨ، ضياء، ꯃꯉꯥꯜ꯫ ꯅꯨꯃꯤꯠꯄꯨ ꯃꯉꯥꯜ꯫ والقمر، ꯑꯃꯁꯨꯡ ꯁꯦꯝꯈꯤꯕꯅꯤ ꯊꯥꯕꯨ نورا، ꯃꯉꯥꯜ꯫ ꯅꯨꯔꯁꯨ ꯃꯉꯥꯜꯅꯤ, ꯖꯤꯌꯥꯁꯨ ꯃꯉꯥꯜꯅꯤ꯫ ꯈꯦꯠꯅꯕ ꯍꯥꯏꯕꯕꯨ ꯖꯤꯌꯥ ꯍꯥꯏꯕꯅꯕꯨ ꯃꯁꯥ ꯃꯊꯟ ꯈꯛꯇꯅ ꯊꯣꯛꯆꯔꯛꯄ ꯃꯉꯥꯜꯗꯨꯅꯤ꯫ ꯃꯁꯥꯗꯒꯤ ꯃꯁꯥ ꯃꯊꯟ ꯈꯛꯇꯅ ꯔꯦ ꯆꯣꯡꯊꯣꯛꯆꯔꯛꯄ, ꯀꯥꯞꯊꯣꯛꯆꯔꯛꯄ ꯇꯖꯜꯂꯤꯗꯣ ꯑꯗꯨꯕꯨꯅꯦꯕ꯫ ꯑꯗꯨꯒ ꯅꯨꯔ ꯍꯥꯏꯕꯅꯕꯨ ꯀꯔꯤꯒꯨꯝꯕ ꯄꯣꯠ ꯑꯃꯗꯒꯤ ꯃꯇꯦꯡ ꯂꯧꯍꯧꯔꯒ ꯐꯪꯖꯔꯛꯄ꯫ ꯑꯗꯨ ꯊꯥꯁꯤꯅ ꯅꯨꯔ ꯍꯥꯏꯔꯤꯕ꯫ ꯊꯥꯁꯤ ꯅꯨꯔ ꯍꯥꯏ ꯇꯥꯔꯒꯗꯤ ꯊꯥꯁꯤ ꯃꯁꯥ ꯃꯊꯟꯇꯅ ꯊꯣꯛꯆꯕ ꯃꯉꯥꯜ ꯅꯠꯇꯦꯕ꯫ ꯃꯥꯁꯦ ꯑꯇꯣꯞꯄ ꯄꯣꯠ ꯑꯃꯗꯒꯤ, ꯖꯔꯤꯌꯥ ꯑꯃꯗꯒꯤ ꯌꯩꯁꯤꯜꯂꯒ ꯃꯉꯣꯟꯗ ꯂꯧꯍꯧꯕ ꯃꯉꯥꯜꯅꯦꯕ꯫ ꯅꯨꯃꯤꯠꯁꯤꯅꯕꯨ ꯃꯁꯥꯒꯤ ꯑꯣꯔꯤꯖꯤꯅꯦꯜꯂꯤ ꯈꯨꯠ ꯕꯈꯨꯠ, ꯕꯖꯥꯇꯦ ꯈꯨꯠ ꯊꯣꯛꯆꯔꯛꯄ ꯃꯉꯥꯜꯅꯦꯕ꯫ ꯑꯗꯒꯤ ꯑꯃꯅꯕꯨ, ꯑꯥꯔꯊ ꯑꯃꯅꯕꯨ, ꯖꯤꯌꯥ ꯍꯥꯏꯔꯒꯅꯕꯨ ꯄꯥꯋꯔ ꯀꯟꯕ ꯍꯥꯏꯕ꯫ ꯑꯗꯨꯒ ꯅꯨꯔ ꯍꯥꯏꯕꯅꯕꯨ ꯑꯁꯣꯟꯕ ꯄꯥꯋꯔ ꯍꯥꯏꯕ꯫ ꯅꯨꯃꯤꯠ ꯑꯃꯁꯨꯡ ꯊꯥꯕꯨ ꯑꯜꯂꯥꯍ ꯃꯍꯥꯛꯅ ꯁꯦꯝꯈꯤꯕꯅꯤ, ꯑꯀꯟꯕ ꯃꯉꯥꯜ ꯑꯃꯁꯨꯡ ꯑꯁꯣꯟꯕ ꯃꯉꯥꯜꯒ ꯂꯣꯏꯅꯅ꯫ ꯋꯀꯗꯔꯍꯨ, ꯑꯃꯁꯨꯡ ꯃꯁꯤ ꯃꯁꯛ ꯅꯥꯏꯅ ꯑꯀꯛꯅꯕ ꯃꯇꯝ ꯑꯃꯒꯤ ꯃꯇꯨꯡ ꯏꯟꯅ ꯑꯩꯅ ꯁꯦꯝꯈ꯭ꯔꯕꯅꯤ꯫ ꯃꯅꯥꯖꯤꯂꯥ, ꯊꯨꯡꯐꯝ꯫ ꯊꯥ ꯑꯃꯁꯨꯡ ꯅꯨꯃꯤꯠꯁꯦ ꯃꯥꯒꯤ ꯆꯠꯂꯤꯁꯤꯒꯤ ꯈꯣꯡꯆꯠꯁꯤꯒꯤ ꯊꯨꯡꯐꯝ ꯑꯀꯛꯅꯕ ꯃꯁꯛ ꯅꯥꯏꯅ ꯂꯩꯈ꯭ꯔꯦꯕ꯫ ꯑꯗꯨꯗꯒꯤ ꯍꯦꯟꯗꯣꯛꯑꯒ ꯆꯦꯜꯂꯣꯏꯕ꯫ ꯃꯟꯖꯤꯜ ꯑꯃ ꯂꯩꯈ꯭ꯔꯦ, ꯃꯥꯒꯤ ꯄꯟꯊꯨꯡꯐꯝ꯫ ꯃꯥꯒꯤ ꯄꯟꯊꯨꯡꯐꯝ ꯑꯜꯂꯥꯍꯅ ꯍꯥꯏꯔꯤꯁꯤ ꯌꯥꯠꯂꯒ ꯊꯝꯈ꯭ꯔꯕꯅꯤ ꯁꯤꯅꯤ ꯍꯥꯏꯔꯤꯁꯤ꯫ ꯅꯨꯃꯤꯠꯅꯕꯨ ꯆꯍꯤ ꯑꯃꯗ ꯊꯨꯡꯉꯤ ꯃꯥꯒꯤ ꯈꯣꯡꯆꯠꯀꯤ ꯄꯟꯊꯨꯡꯁꯤ, ꯊꯥꯅꯕꯨ ꯊꯥꯗ ꯊꯨꯡꯉꯤ꯫ ꯊꯥꯅꯕꯨ ꯊꯥꯗ ꯊꯨꯡꯉꯤ꯫ ꯀꯔꯤꯒꯨꯝꯕ ꯃꯇꯝꯗꯅ ꯅꯨꯃꯤꯠ 29ꯅꯤꯗ ꯊꯨꯡꯉꯤ ꯊꯥꯁꯤ, ꯀꯔꯤꯒꯨꯝꯕ ꯃꯇꯝꯗꯅ ꯅꯨꯃꯤꯠ 30ꯅꯤꯗ ꯊꯨꯡꯉꯤ꯫ ꯑꯗꯨꯒ ꯍꯥꯏꯔꯤꯕ ꯅꯨꯃꯤꯠ ꯃꯁꯤꯡꯁꯤ ꯁꯨꯔꯕ ꯃꯇꯨꯡꯗ ꯅꯣꯡꯃ ꯃꯍꯥꯛꯁꯤ ꯃꯨꯠꯂꯒ ꯂꯩꯒꯅꯤ, ꯒꯥꯏꯕ ꯑꯣꯏꯔꯒ ꯂꯩꯒꯅꯦꯕ꯫ ꯑꯗꯨꯅ 28 ꯑꯣꯏꯍꯜꯂꯤꯅꯤ꯫ ꯀꯔꯤꯒꯨꯝꯕ ꯃꯇꯝꯗꯅ ꯁꯤ ꯑꯜꯂꯥꯍꯅ ꯅꯨꯃꯤꯠꯄꯨꯅ ꯑꯜꯂꯥꯍꯅ ꯆꯍꯤ ꯍꯤꯁꯥꯕ ꯄꯥꯅꯤꯡꯉꯥꯏꯒꯤꯅꯤ, ꯊꯥꯕꯨꯅ ꯑꯜꯂꯥꯍꯅ ꯅꯨꯃꯤꯠꯀꯤ ꯃꯁꯤꯡ, ꯊꯥꯒꯤ ꯃꯁꯤꯡ ꯄꯥꯅꯤꯡꯉꯥꯏꯒꯤꯅꯦꯕ ꯑꯜꯂꯥꯍꯅ ꯁꯦꯝꯃꯤꯁꯤ꯫ ꯀꯣ, ꯂꯤꯇꯥꯂꯃꯨ, ꯃꯔꯝꯗꯤ ꯅꯈꯣꯏ ꯄꯨꯝꯅꯃꯛꯅ ꯈꯪꯅꯤꯡꯉꯥꯏꯒꯤꯅꯤ, ꯑꯗꯗ ꯁꯤꯅꯤꯅ, ꯆꯍꯤꯒꯤ ꯃꯁꯤꯡ ꯄꯥꯕꯗ ꯅꯨꯡꯉꯥꯏꯅꯅꯕ, ꯋꯜ ꯍꯤꯁꯥꯕ, ꯊꯥ ꯑꯃꯁꯨꯡ ꯅꯨꯃꯤꯠ ꯃꯁꯤꯡ ꯄꯥꯕꯗ ꯅꯨꯡꯉꯥꯏꯅꯅꯕꯒꯤꯗꯃꯛꯇ ꯑꯩꯅ ꯊꯥ ꯁꯦꯝꯕꯅꯦ꯫ ꯑꯜꯂꯥꯍꯅ ꯁꯦꯝꯃꯤꯁꯤ ꯃꯔꯝꯁꯤ꯫ ꯃꯥ ꯈꯂꯛꯀꯜꯂꯥꯍꯨ ꯖꯥꯂꯤꯀꯥ, ꯃꯁꯤ ꯄꯨꯝꯅꯃꯛꯁꯦ ꯑꯜꯂꯥꯍꯅ ꯑꯔꯦꯝꯕꯗ ꯍꯦꯛꯇ ꯁꯦꯝꯕ ꯅꯠꯇꯦꯅꯦ꯫ ꯏꯜꯂꯥ ꯕꯤꯜ ꯍꯛꯀꯤ, ꯃꯁꯤ ꯅꯈꯣꯏꯒꯤꯗꯃꯛꯇ ꯒ꯭ꯌꯥꯟ ꯇꯥꯅꯅꯕꯒꯤꯗꯃꯛꯇ ꯁꯦꯝꯃꯤꯕꯅꯦ꯫ ꯃꯁꯤ ꯍꯛꯀ ꯂꯣꯏꯅꯅ ꯁꯦꯝꯈ꯭ꯔꯕꯅꯦ ꯑꯜꯂꯥꯍ ꯇꯕꯥꯔꯛ ꯋ ꯇꯥꯂꯥꯅ꯫ ꯑꯔꯦꯝꯕꯗ ꯁꯦꯝꯈꯤꯕ ꯅꯠꯇꯦ, ꯃꯔꯝ ꯑꯃꯃꯝ ꯂꯩ, ꯀꯥꯟꯅꯕ ꯑꯃꯃꯝ ꯂꯩ, ꯑꯗꯨꯒꯤ ꯃꯇꯨꯡ ꯏꯟꯅ ꯑꯜꯂꯥꯍꯅ ꯁꯦꯝꯈꯤꯕꯅꯤ꯫ ꯌꯨꯐꯁꯁꯤꯂꯨꯜ ꯑꯥꯌꯥꯠ, ꯑꯜꯂꯥꯍꯗꯤ ꯁꯟꯗꯣꯛ ꯁꯟꯗꯣꯛꯅ ꯃꯆꯥ ꯇꯥꯅ ꯇꯥꯅ ꯃꯤꯑꯣꯏꯕꯁꯤꯡꯗ ꯇꯥꯛꯄꯤ ꯈꯪꯍꯜꯂꯤ꯫ ꯑꯜꯂꯥꯍꯅ ꯊꯥꯈꯤꯕ ꯈꯨꯠꯁꯦꯝꯒꯤ ꯄꯣꯠ ꯃꯈꯣꯏꯁꯦ, ꯃꯁꯤ ꯀꯔꯤ ꯃꯔꯝꯒꯤ ꯁꯦꯝꯈꯤꯕꯅꯣ ꯍꯥꯏꯁꯤ ꯑꯜꯂꯥꯍꯗꯤ ꯁꯟꯗꯣꯛ ꯁꯟꯗꯣꯛꯅ ꯇꯥꯛꯏ, ꯑꯥꯌꯥꯠꯀꯤ ꯃꯍꯥꯛꯀꯤ ꯅꯤꯁꯥꯅꯤ ꯃꯌꯥꯝꯁꯤꯡꯁꯦ, ꯃꯍꯥꯛꯀꯤ ꯈꯨꯠꯁꯦꯝ ꯃꯌꯥꯝꯁꯤꯡꯁꯦ꯫ ꯂꯤꯀꯧꯃꯤ ꯌꯥꯂꯃꯨꯟ, ꯃꯔꯝꯗꯤ ꯀꯧꯝꯒꯤ ꯃꯤꯑꯣꯏꯕꯁꯤꯡꯅ ꯃꯗꯨꯕꯨ ꯚꯥꯞ ꯇꯥꯅꯅꯕ ꯈꯪꯅꯅꯕꯒꯤꯗꯃꯛꯇ, ꯃꯗꯨꯕꯨ ꯚꯥꯞ ꯇꯥꯅꯅꯕ ꯈꯪꯅꯅꯕꯒꯤꯗꯃꯛꯇꯅꯦꯕ꯫ ꯃꯇꯝ ꯂꯩꯇ꯭ꯔꯕ? ꯏꯟꯅ ꯐꯤ ꯏꯈꯇꯤꯂꯥꯐꯤꯜ ꯂꯩꯂꯤ ꯋꯟ ꯅꯍꯥꯔꯤ ꯋ ꯃꯥ ꯈꯂꯛꯀꯜꯂꯥꯍꯨ ꯐꯤꯁ ꯁꯃꯥꯋꯥꯇꯤ ꯋꯜ ꯑꯔꯗꯤ ꯂꯑꯥꯌꯥꯇꯤꯟ ꯂꯤꯀꯧꯃꯤꯟ ꯌꯠꯇꯀꯨꯟ꯫ ꯏꯟꯅ, ꯇꯁꯦꯡꯅꯃꯛ, ꯐꯤ ꯏꯈꯇꯤꯂꯥꯐꯤ, ꯑꯣꯟꯊꯣꯛ ꯑꯣꯟꯁꯤꯟ ꯇꯧꯔꯒ ꯁꯦꯝꯃꯤꯕꯁꯤ ꯂꯩꯂꯤ ꯑꯍꯤꯡꯕꯨ, ꯋꯟ ꯅꯍꯥꯔ ꯅꯣꯡꯊꯤꯟꯕꯨ ꯑꯃꯁꯨꯡ ꯅꯣꯡꯊꯤꯟꯕꯨ꯫ ꯑꯍꯤꯡ ꯑꯃꯁꯨꯡ ꯅꯣꯡꯊꯤꯟꯕꯨ ꯑꯩꯅ ꯑꯥꯒꯦ ꯄꯤꯁꯦ ꯅꯥꯏꯅ ꯁꯦꯝꯃꯤꯕ, ꯎꯜꯇꯥ ꯎꯜꯇꯥ ꯁꯦꯝꯃꯤꯕꯁꯤ, ꯁꯤꯕꯨꯅꯤ ꯑꯜꯂꯥꯍꯅ ꯍꯥꯏꯔꯤꯁꯤ꯫ ꯑꯩꯅ ꯑꯍꯤꯡ ꯅꯨꯡꯊꯤꯟ ꯁꯦꯝꯃꯤꯁꯤꯅꯁꯨ ꯏꯟꯁꯥꯟ ꯃꯤꯑꯣꯏꯕ ꯅꯈꯣꯏ ꯋꯥꯈꯜ ꯈꯟꯊꯧꯅꯦ, ꯒꯣꯔ ꯐꯤꯀꯔ ꯇꯧ ꯅꯈꯣꯏ꯫ ꯑꯜꯂꯥꯍ ꯑꯩꯁꯤ ꯀꯌꯥꯒꯤ ꯃꯇꯤꯛ ꯉꯝꯕꯒꯦ ꯍꯥꯏꯕꯁꯤ꯫ ꯑꯜꯂꯥꯍ ꯑꯩꯒꯤ ꯈꯨꯠꯁꯦꯝꯁꯤꯗ ꯅꯈꯣꯏ ꯈꯟꯊꯔꯦꯒ ꯅꯈꯣꯏ ꯏꯃꯥꯟ ꯄꯨꯔꯛꯑꯣ ꯑꯩꯉꯣꯟꯗ, ꯑꯩꯕꯨ ꯌꯥꯜꯂꯨ, ꯑꯩꯕꯨ ꯂꯥꯠꯂꯨ, ꯁꯤꯅꯤ ꯑꯜꯂꯥꯍꯅ ꯍꯥꯏꯔꯤꯁꯤ꯫ ꯑꯜꯂꯥꯍꯒꯤ ꯈꯨꯠꯁꯦꯝꯁꯤꯡꯁꯦ ꯑꯜꯂꯥꯍꯅ ꯄꯜꯂꯤꯁꯦ, ꯖꯃꯤꯟ ꯑꯁꯃꯥꯟ ꯁꯦꯝꯕ, ꯊꯥ ꯁꯦꯝꯕ ꯍꯥꯏꯅ ꯄꯜꯂꯤ ꯃꯌꯥꯝꯁꯦ, ꯁꯤ ꯄꯨꯝꯅꯃꯛꯁꯦ ꯑꯩꯒꯤ ꯃꯥꯏꯀꯩꯗꯒꯤ ꯑꯣꯏꯍꯟꯕꯅꯤ꯫ ꯁꯤ ꯉꯝꯃꯤꯕ ꯑꯩꯁꯤ ꯂꯣꯏꯅꯃꯛ ꯉꯝꯃꯕꯅꯤ, ꯑꯗꯨꯅ ꯑꯩꯕꯨ ꯊꯥꯖꯧ, ꯑꯩꯕꯨ ꯌꯥꯎ ꯍꯥꯏꯕꯗꯨ ꯎꯠꯅꯤꯡꯉꯥꯏꯒꯤ ꯗꯂꯤꯜꯅꯦꯕ ꯁꯤ꯫ ꯑꯗꯣ ꯑꯜꯂꯥꯍꯅ ꯀꯔꯤ ꯍꯥꯏꯔꯦ? ꯏꯟꯅ ꯐꯤ ꯏꯈꯇꯤꯂꯥꯐꯤꯜ ꯂꯩꯂꯤ ꯋꯟ ꯅꯍꯥꯔ, ꯇꯁꯦꯡꯅꯃꯛ ꯑꯍꯤꯡ ꯑꯃꯁꯨꯡ ꯅꯣꯡꯊꯤꯟꯕꯨ ꯑꯥꯒꯦ ꯄꯤꯁꯦ ꯊꯝꯃꯤ꯫ ꯍꯥꯏꯕꯗꯤ ꯑꯍꯤꯡ ꯂꯣꯏꯔꯒ ꯅꯣꯡꯊꯤꯟ, ꯅꯣꯡꯊꯤꯟ ꯂꯣꯏꯔꯒ ꯑꯍꯤꯡ, ꯂꯦꯞꯄ ꯂꯩꯇꯅ ꯑꯍꯤꯡ ꯅꯣꯡꯊꯤꯟꯒꯤ ꯁꯦꯝꯃꯤꯕꯁꯤ, ꯃꯁꯤꯗ ꯑꯁꯣꯏꯕ ꯑꯃꯐꯥꯎ ꯂꯩꯍꯟꯗ꯭ꯔꯤꯁꯦ ꯑꯜꯂꯥꯍꯅ꯫ ꯑꯁꯣꯏꯕ ꯑꯃꯐꯥꯎ ꯂꯩꯍꯟꯗꯦꯕ ꯑꯜꯂꯥꯍꯅ꯫ ꯃꯁꯤ ꯄꯨꯝꯅꯃꯛꯁꯤ ꯋꯃꯥ ꯈꯂꯛꯀꯜꯂꯥꯍꯨ, ꯑꯃꯁꯨꯡ ꯑꯜꯂꯥꯍꯅ ꯖꯣ ꯀꯨꯁ ꯁꯦꯝꯃꯤ, ꯐꯤꯁ ꯁꯃꯥꯋꯥꯇꯤ ꯋꯜ ꯑꯔꯗ, ꯖꯃꯤꯟ ꯑꯃꯁꯨꯡ ꯑꯁꯃꯥꯟꯗ꯫ ꯖꯃꯤꯟ ꯑꯃꯁꯨꯡ ꯑꯁꯃꯥꯟꯁꯤꯗ, ꯑꯁꯃꯥꯟꯗꯁꯨ ꯑꯜꯂꯥꯍꯅ ꯄꯣꯠ ꯀꯌꯥ ꯃꯔꯨꯝ ꯁꯦꯝꯃꯤ, ꯖꯃꯤꯟꯁꯤꯗꯁꯨ ꯑꯜꯂꯥꯍꯅ ꯄꯣꯠ ꯀꯌꯥ ꯃꯔꯨꯝ ꯁꯦꯝꯃꯤ, ꯑꯜꯂꯥꯍꯅ ꯃꯈꯂꯨꯛ ꯀꯌꯥ ꯃꯔꯨꯝ ꯁꯦꯝꯃꯤ, ꯅꯠꯇ꯭ꯔꯥ? ꯁꯤ ꯑꯍꯤꯡ ꯑꯃꯁꯨꯡ ꯅꯣꯡꯊꯤꯟꯕꯨ ꯑꯩꯅ ꯑꯥꯒꯦ ꯄꯤꯁꯦ ꯅꯥꯏꯅ ꯁꯦꯝꯃꯤꯕ, ꯋꯃꯥ ꯈꯂꯛꯀꯜꯂꯥꯍꯨ ꯐꯤꯁ ꯁꯃꯥꯋꯥꯇꯤ ꯋꯜ ꯑꯔꯗ, ꯑꯃꯁꯨꯡ ꯖꯃꯤꯟ ꯑꯃꯁꯨꯡ ꯑꯁꯃꯥꯟꯁꯤꯗ ꯑꯩꯅ ꯃꯈꯜ ꯃꯊꯦꯜꯒꯤ ꯄꯣꯠ ꯀꯌꯥ ꯑꯩꯅ ꯁꯦꯝꯃꯤꯕꯁꯦ, ꯂ ꯑꯥꯌꯥꯇꯤꯟ, ꯃꯁꯤꯁꯨ ꯑꯉꯛ ꯑꯉꯛꯄ ꯅꯤꯁꯥꯅꯤꯅꯦ, ꯐꯤꯗꯝꯅꯤꯡꯉꯥꯏ ꯑꯣꯏꯕꯅꯤ, ꯇꯝꯖꯅꯤꯡꯉꯥꯏ ꯑꯣꯏꯕꯅꯤ, ꯅꯁꯤꯍꯠ ꯍꯥꯁꯤꯜ ꯑꯣꯏꯅꯤꯡꯉꯥꯏꯒꯤꯅꯤ ꯅꯈꯣꯏꯒꯤ, ꯂꯤꯀꯧꯃꯤꯟ ꯌꯠꯇꯀꯨꯟ, ꯑꯜꯂꯥꯍꯕꯨ ꯀꯤꯔꯤꯕ ꯀꯥꯡꯕꯨꯁꯤꯡ ꯑꯗꯨꯒꯤꯗꯃꯛꯇ꯫ ꯑꯜꯂꯥꯍꯕꯨ ꯀꯤꯔꯤꯕ ꯀꯥꯡꯕꯨꯁꯤꯡ ꯑꯗꯨꯒꯤꯗꯃꯛꯇ ꯃꯁꯤ ꯑꯉꯛꯄ ꯅꯤꯁꯥꯅꯤ ꯃꯈꯜ ꯑꯃꯈꯛꯇꯪꯅꯦꯕ꯫ ꯑꯥꯌꯥꯠ ꯇꯔꯨꯛꯁꯤꯕꯨ ꯑꯗꯨꯝ ꯇꯧꯔꯁꯤ꯫